ꯊꯥꯏꯅ ꯈꯨꯡꯒꯪ ꯑꯃꯗ ꯊꯕꯛ ꯌꯥꯝꯅ ꯀꯟꯕ ꯅꯨꯄꯥ ꯑꯃ ꯂꯩꯔꯝꯃꯤ꯫ ꯃꯍꯥꯛ ꯅꯍꯥ ꯑꯣꯏꯔꯤꯉꯩꯗꯒꯤ ꯍꯧꯅ ꯁꯨꯕ ꯅꯣꯝꯕ ꯌꯥꯝꯅ ꯀꯜꯂꯤ꯫ ꯃꯥꯒꯤ ꯄꯥꯛ ꯆꯥꯎꯔꯕ ꯂꯧ ꯏꯪꯈꯣꯜ ꯂꯩꯔꯝꯃꯤ꯫ ꯃꯇꯣꯝꯇꯅ ꯆꯥꯎꯔꯕ ꯂꯧ ꯏꯪꯈꯣꯜ ꯑꯗꯨꯕꯨ ꯁꯨꯔꯝꯃꯤ꯫ ꯃꯥꯒꯤ ꯂꯧꯗꯨꯒ ꯊꯪꯅꯕ ꯂꯧꯃꯤ ꯀꯌꯥꯅ ꯃꯥꯒꯤ ꯃꯇꯧ ꯇꯝꯖꯕ ꯉꯝꯅꯔꯝꯗꯦ꯫ ꯃꯥꯒꯤ ꯃꯊꯧꯅꯥ ꯂꯩꯕ ꯊꯕꯛ ꯀꯟꯕ ꯑꯗꯨꯗ ꯃꯥꯒꯤ ꯃꯃꯤꯡ ꯂꯩꯀꯥꯏ ꯃꯤꯌꯥꯝꯅ ꯑꯊꯧꯕ ꯍꯥꯏꯅ ꯀꯧꯅꯔꯝꯃꯤ꯫ ꯀꯨꯝꯕꯤ ꯀꯥꯂꯦꯟ ꯅꯥꯏꯗꯅ ꯂꯧ ꯑꯗꯨꯗ ꯃꯇꯝ ꯃꯇꯝ ꯑꯗꯨꯒꯤ ꯑꯣꯏꯕ ꯃꯅꯥ ꯃꯁꯤꯡ ꯂꯦꯞꯄ ꯂꯩꯇꯅ ꯊꯥꯔꯝꯃꯤ꯫ ꯑꯊꯧꯕ ꯃꯥꯒꯤ ꯃꯆꯥ ꯇꯔꯨꯛ ꯂꯩ꯫ ꯅꯨꯄꯥ ꯃꯉꯥꯅꯤ, ꯅꯨꯄꯤ ꯑꯃꯒ꯫ ꯃꯆꯥꯅꯨꯄꯤ ꯑꯗꯨꯅ ꯌꯥꯏꯃꯅꯤ꯫ ꯑꯊꯧꯕ ꯃꯥꯒꯤ ꯅꯨꯄꯤ ꯉꯟꯅ ꯂꯩꯈꯤꯗꯕꯅ ꯃꯆꯥꯁꯤꯡꯕꯨ ꯃꯥꯅ ꯃꯃꯥ ꯃꯄꯥ ꯑꯅꯤꯃꯛꯀꯤ ꯃꯤꯅꯨꯡꯁꯤ ꯄꯤꯗꯨꯅ ꯃꯆꯥꯁꯤꯡꯕꯨ ꯅꯤꯡꯊꯤꯅ ꯁꯦꯟꯅꯖꯩ꯫ ꯃꯄꯥ ꯑꯃꯒꯤ ꯃꯆꯥ ꯑꯣꯏꯔꯕꯁꯨ, ꯏ ꯃꯔꯤ ꯄꯨꯜꯂꯕꯁꯨ, ꯃꯆꯥ ꯇꯔꯨꯛꯀꯤ ꯋꯥꯈꯜ ꯑꯃꯠꯇ ꯃꯥꯟꯅꯔꯝꯗꯦ꯫ ꯑꯃꯒꯤ ꯑꯄꯥꯝꯕ ꯑꯃꯒ ꯈꯦꯠꯅꯩ꯫ ꯃꯄꯥꯜꯊꯣꯡꯒꯤ ꯑꯣꯏꯕ ꯁꯛꯐꯝꯗꯒꯤ ꯍꯧꯔꯒ ꯃꯈꯣꯏ ꯇꯔꯨꯛ ꯑꯗꯨ ꯑꯃꯠꯇ ꯃꯥꯟꯅꯔꯝꯗꯦ꯫ ꯃꯈꯣꯏ ꯃꯆꯤꯟ ꯃꯅꯥꯎ ꯃꯉꯥꯗꯨ ꯑꯊꯧꯕꯅ ꯆꯥꯎꯈꯠꯄ ꯁꯍꯔꯗ ꯃꯍꯩ ꯃꯁꯤꯡ ꯇꯝꯕ ꯊꯥꯔꯝꯃꯤ꯫ ꯃꯆꯥ ꯑꯍꯜꯕꯨꯅ ꯃꯥꯒꯤ ꯃꯇꯦꯡ ꯄꯥꯡꯍꯟꯗꯨꯅ ꯂꯧ ꯁꯨꯕ, ꯏꯪꯈꯣꯜ ꯀꯣꯏꯕꯗ ꯃꯇꯦꯡ ꯄꯥꯡꯍꯜꯂꯤ꯫ ꯃꯥꯒꯤ ꯃꯆꯥ ꯑꯍꯜꯒꯤ ꯃꯃꯤꯡꯅ ꯑꯆꯧꯕ ꯍꯥꯏꯅ ꯅꯨꯡꯁꯤꯅ ꯊꯣꯟꯕꯤ꯫ ꯑꯆꯧꯕ ꯃꯄꯥꯒꯤ ꯑꯋꯥꯕ ꯅꯨꯡꯉꯥꯏꯇꯕ ꯄꯨꯝꯅꯃꯛ ꯈꯪꯏ, ꯑꯗꯨꯅ ꯄꯤꯛꯂꯤꯉꯩꯗꯒꯤ ꯍꯧꯅ ꯃꯄꯥꯗ ꯅꯤꯡꯉꯥꯏ ꯇꯧꯔꯝꯗꯦ꯫ ꯑꯉꯥꯡ ꯑꯣꯏꯕꯒꯤ ꯅꯤꯡꯉꯥꯏ ꯇꯧꯕꯒꯤ ꯃꯍꯨꯠꯇ ꯃꯄꯥꯒꯤ ꯑꯉꯝꯕ ꯃꯇꯦꯡ ꯄꯥꯡꯁꯤꯟꯗꯨꯅ ꯃꯄꯥꯒꯤ ꯑꯋꯥꯕꯗ ꯁꯔꯨꯛ ꯌꯥꯃꯤꯟꯅꯔꯝꯃꯤ꯫ ꯃꯆꯥ ꯃꯉꯥ ꯑꯗꯨꯗꯤ ꯑꯆꯧꯕꯅ ꯎꯔꯤꯕ ꯃꯄꯥꯒꯤ ꯑꯋꯥꯕꯗꯨ ꯑꯗꯨꯛ ꯍꯛꯅ ꯎꯁꯤꯟꯕ ꯉꯝꯗꯦ꯫ ꯁꯍꯔꯗ ꯃꯍꯩ ꯇꯝꯕ ꯊꯥꯈꯤꯕꯅ ꯇꯣꯏꯅ ꯎꯅꯕꯁꯨ ꯐꯪꯗ꯭ꯔꯦ꯫ ꯃꯣꯏꯒꯤ ꯑꯋꯥꯠ ꯑꯄꯥ ꯂꯩꯔꯀꯥꯟꯗ ꯑꯃꯨꯛ ꯑꯃꯨꯛ ꯆꯠꯇꯨꯅ ꯄꯤꯔꯨꯕꯗ ꯊꯦꯡꯅꯕ ꯅꯠꯇꯅ ꯑꯇꯣꯞꯄ ꯃꯇꯝ ꯑꯃꯠꯇ ꯐꯪꯗ꯭ꯔꯦ꯫ ꯃꯆꯤꯜ ꯃꯅꯥꯎ ꯃꯉꯥ ꯑꯗꯨꯗꯤ ꯃꯍꯩ ꯇꯝꯂꯤꯕꯅꯤ ꯍꯥꯏꯗꯨꯅ ꯂꯩꯈ꯭ꯔꯦ꯫ ꯁꯣꯝꯗ ꯑꯆꯧꯕꯅ ꯃꯣꯏꯒꯤ ꯑꯋꯥꯠ ꯑꯄꯥ ꯂꯩꯇꯅꯕ ꯍꯥꯏꯗꯨꯅ ꯃꯄꯥꯒꯤ ꯃꯇꯦꯡ ꯄꯥꯡꯕꯗ ꯅꯠꯇꯅ ꯑꯇꯣꯞꯄ ꯊꯕꯛ ꯀꯌꯥꯁꯨ ꯇꯧꯔꯝꯃꯤ꯫ ꯑꯁꯨꯝꯅ ꯆꯍꯤ ꯈꯔꯒꯤ ꯃꯇꯨꯡꯗ ꯃꯈꯣꯏ ꯃꯆꯤꯟ ꯃꯅꯥꯎ ꯃꯉꯥꯗꯨ ꯃꯍꯩ ꯇꯝꯕꯗꯨ ꯂꯣꯏꯁꯤꯟꯗꯨꯅ ꯌꯨꯝꯗ ꯂꯥꯛꯂꯝꯃꯤ꯫ ꯀꯨꯏꯅ ꯎꯅꯔꯨꯗ꯭ꯔꯕ ꯃꯄꯥ ꯃꯆꯥ ꯃꯆꯤꯟ ꯃꯅꯥꯎ ꯎꯅꯕꯗ ꯌꯥꯝꯅ ꯍꯔꯥꯎꯅꯔꯝꯃꯤ꯫ ꯅꯨꯃꯤꯠꯇꯨꯃ ꯍꯔꯥꯎ ꯍꯔꯥꯎ ꯑꯍꯥꯎꯕ ꯃꯊꯦꯜ ꯊꯣꯡꯗꯨꯅ ꯆꯥꯃꯤꯟꯅꯔꯒ ꯂꯩꯃꯤꯟꯅꯔꯝꯃꯤ꯫ ꯑꯁꯨꯝꯅ ꯃꯇꯝ ꯈꯔ ꯂꯩꯃꯤꯟꯅꯔꯕ ꯃꯇꯨꯡꯗ ꯃꯈꯣꯏ ꯃꯉꯥꯗꯨ ꯇꯝꯁꯤꯜꯂꯨꯔꯕ ꯃꯍꯩꯁꯤꯡ ꯑꯗꯨꯒ ꯆꯥꯟꯅꯕ ꯃꯥꯒꯤ ꯃꯥꯒꯤ ꯊꯕꯛ ꯑꯃꯃꯝ ꯁꯍꯔꯗ ꯊꯕꯛ ꯇꯧꯕ ꯉꯝꯖꯔꯝꯃꯤ꯫ ꯃꯆꯥ ꯃꯉꯥꯅ ꯊꯕꯛ ꯇꯧꯔꯛꯄꯗꯒꯤ ꯑꯊꯧꯕꯒꯤ ꯏꯃꯨꯡ ꯑꯗꯨ ꯍꯥꯟꯅ ꯋꯥꯔꯝꯕ ꯀꯌꯥ ꯇꯞꯅ ꯇꯞꯅ ꯁꯦꯜ ꯊꯨꯝ ꯈꯔ ꯈꯔ ꯀꯣꯝꯖꯔꯛꯂꯝꯃꯤ꯫ ꯅꯣꯡꯃ ꯅꯨꯃꯤꯠ ꯑꯃ ꯃꯆꯥꯅꯨꯄꯤ ꯌꯥꯏꯃꯗꯨ ꯊꯕꯛ ꯆꯠꯈꯤꯕꯗꯒꯤ ꯍꯜꯂꯛꯂꯝꯗꯦ꯫ ꯊꯦꯡꯂꯕ ꯐꯥꯎꯕꯗ ꯍꯜꯂꯛꯇꯕꯗꯒꯤ ꯃꯄꯥ, ꯃꯌꯥꯝꯕ, ꯃꯅꯥꯎ ꯂꯣꯏꯅ ꯋꯥꯈꯜ ꯋꯥꯅꯔꯝꯃꯤ꯫ ꯑꯋꯥꯕ ꯋꯥꯈꯜ ꯑꯗꯨ ꯐꯥꯖꯤꯟꯗꯨꯅ ꯑꯊꯧꯕꯅ ꯍꯥꯏꯔꯛꯏ, "ꯂꯩꯁꯥꯕꯤ, ꯆꯦꯟꯕ ꯍꯥꯏꯕꯗꯨ ꯑꯣꯏꯔꯝꯂꯕꯗꯤ ꯐꯩ꯫ ꯋꯥꯈꯜ ꯑꯁꯦ ꯈꯟꯐꯝ ꯑꯃ ꯈꯪꯍꯟꯗꯦꯗꯀꯣ꯫" ꯃꯆꯥꯁꯤꯡꯗ ꯑꯣꯟꯁꯤꯜꯂꯒ ꯑꯃꯨꯛ, "ꯅꯣꯏꯗ ꯍꯥꯏꯔꯝꯕꯒꯗꯤ ꯌꯥꯎꯗꯦꯀꯣ? ꯑꯈꯪꯕ ꯌꯥꯎꯔꯗꯤ ꯍꯥꯏꯔꯛꯎꯅꯦ ꯏꯆꯥꯁꯥ꯫ ꯋꯥꯈꯜ ꯑꯁꯦ ꯏꯌꯥꯡ ꯌꯥꯡꯗꯦꯅꯦ ꯅꯣꯏꯕꯣ꯫" ꯃꯌꯥꯝ ꯃꯔꯛ ꯑꯗꯨꯗ ꯑꯇꯣꯝꯕ ꯑꯗꯨꯅ ꯀꯤꯊꯤ ꯀꯤꯔꯨꯝ ꯇꯧꯗꯨꯅ ꯍꯥꯏꯔꯛꯏ, "ꯕꯥꯕꯥ, ꯆꯦ ꯌꯥꯏꯗꯣ ꯃꯥꯒ ꯊꯕꯛ ꯄꯨꯟꯅ ꯇꯧꯃꯤꯟꯅꯕ ꯅꯨꯄꯥ ꯑꯃꯒ ꯆꯠꯃꯤꯟꯅꯅꯤ ꯍꯥꯏꯔꯝꯕꯅꯤ꯫ ꯆꯦꯜꯂꯝꯅꯤꯗꯤ ꯑꯩꯗꯤ ꯈꯪꯗꯦ, ꯑꯗꯨꯅ ꯍꯥꯏꯗꯕꯅꯤ꯫" ꯃꯄꯥꯗꯨꯅ, "ꯍꯌꯦꯡ ꯑꯌꯨꯛꯇ ꯈꯪꯉꯅꯤꯁꯦ, ꯇꯨꯝꯅꯔꯨꯔꯣ, ꯇꯨꯝꯅꯔꯨꯔꯣ, ꯊꯦꯡꯈ꯭ꯔꯦ꯫" ꯃꯊꯪꯒꯤ ꯑꯌꯨꯛꯇꯅꯤ ꯑꯊꯧꯕ ꯃꯥꯒꯤ ꯌꯨꯝꯗ ꯑꯍꯜ ꯈꯔ ꯂꯥꯛꯇꯨꯅ ꯃꯆꯥꯅꯨꯄꯤ ꯆꯦꯟꯕꯒꯤ ꯄꯥꯎ ꯍꯟꯕ ꯂꯥꯛꯂꯝꯃꯤ꯫ ꯑꯁꯨꯝꯅ ꯂꯨꯍꯣꯡꯕꯒꯤ ꯃꯇꯝ ꯂꯦꯞꯂꯗꯨꯅ ꯂꯨꯍꯣꯡꯕꯤꯔꯝꯃꯤ꯫ ꯅꯨꯄꯥ ꯉꯥꯛꯇ ꯂꯩꯕ ꯏꯃꯨꯡ ꯑꯣꯏꯕꯒ ꯑꯊꯧꯕꯁꯨ ꯑꯍꯜ ꯑꯣꯏꯁꯤꯜꯂꯛꯄꯗꯒꯤ ꯑꯊꯧꯕ ꯃꯥꯅ ꯀꯜꯂꯤꯉꯩꯗ ꯃꯆꯥꯁꯤꯡꯕꯨ ꯂꯨꯍꯣꯡꯕꯤꯒꯦ ꯈꯟꯗꯨꯅ ꯃꯆꯥ ꯃꯉꯥꯗ ꯑꯃꯒꯤ ꯃꯊꯪꯗ ꯑꯃꯁꯨꯝ ꯍꯣꯡꯕꯗꯨꯗꯤ ꯃꯇꯝ ꯆꯪꯏ, ꯄꯩꯁꯥꯁꯨ ꯌꯥꯝꯅ ꯆꯪꯒꯅꯤ ꯈꯟꯗꯨꯅ ꯑꯃꯨꯛꯇꯗ ꯄꯨꯂꯞ ꯍꯣꯡꯂꯒꯦ ꯍꯥꯏꯅ ꯈꯜꯂꯝꯃꯤ꯫ ꯃꯥꯅ ꯈꯜꯂꯤꯕꯗꯨ ꯊꯕꯛ ꯑꯣꯏꯅ ꯄꯥꯡꯊꯣꯛꯀꯦ ꯈꯟꯗꯨꯅ ꯅꯣꯡꯃ ꯃꯥꯅ ꯃꯥꯒꯤ ꯃꯆꯥ ꯃꯉꯥ ꯑꯗꯨ ꯄꯨꯂꯞ ꯀꯧꯔꯝꯃꯤ, ꯋꯥ ꯈꯟꯅꯁꯤ ꯍꯥꯏꯗꯨꯅ꯫ ꯃꯈꯣꯏ ꯃꯉꯥ ꯄꯨꯂꯞ ꯁꯨꯕꯒ ꯑꯊꯧꯕꯅ, "ꯏꯆꯥꯁꯥ, ꯃꯨꯟꯅ ꯇꯥꯎ꯫ ꯃꯤꯑꯣꯏꯕꯒꯤ ꯄꯨꯟꯁꯤꯗ ꯂꯨꯍꯣꯡꯕ ꯍꯥꯏꯕꯁꯦ ꯁꯣꯏꯗꯅ ꯂꯥꯛꯀꯗꯕ ꯂꯩꯔꯕꯅꯤ, ꯍꯣꯡꯗꯕ ꯌꯥꯔꯣꯏꯗꯧꯔꯤꯕꯅꯤ꯫ ꯑꯗꯨꯅ ꯏꯄꯥꯅ ꯀꯜꯂꯤꯉꯩ ꯅꯣꯏ ꯃꯉꯥꯁꯨ ꯂꯨꯍꯣꯡꯕꯤꯔꯒꯦ ꯍꯥꯏꯅ ꯈꯜꯂꯤ꯫ ꯅꯣꯏꯅ ꯀꯔꯤ ꯀꯔꯤ ꯈꯜꯂꯤꯕ?" ꯃꯆꯥ ꯃꯈꯩꯗꯨ ꯏꯀꯥꯏꯕꯗꯒꯤ ꯇꯨꯃꯤꯟ ꯇꯨꯃꯤꯟ ꯂꯩꯅꯔꯝꯃꯤ꯫ ꯃꯇꯧ ꯑꯗꯨ ꯎꯕꯗ ꯑꯊꯧꯕꯅ, "ꯅꯣꯏꯒꯤ ꯈꯪꯅꯖꯕ, ꯄꯥꯝꯖꯕ ꯂꯩꯔꯒꯗꯤ ꯏꯄꯥꯗ ꯍꯥꯏꯔꯛꯎ꯫ ꯏꯄꯥꯅ ꯍꯥꯏꯕ ꯆꯠꯂꯨꯒꯗꯧꯔꯤꯕꯅꯤ꯫ ꯂꯩꯇꯦ ꯍꯥꯏꯔꯒꯗꯤ ꯏꯄꯥꯅ ꯊꯤꯒꯗꯧꯔꯤꯕꯅꯤ꯫" ꯑꯆꯧꯕꯅ, "ꯕꯥꯕꯥ, ꯑꯩ..." ꯑꯁꯤ ꯍꯥꯏꯕꯒ ꯑꯊꯧꯕꯅ, "ꯈꯪꯉꯦ, ꯈꯪꯉꯦ, ꯏꯄꯥꯅ ꯅꯪꯒꯤꯗꯤ ꯈꯪꯉꯦ꯫ ꯇꯥꯗ ꯌꯥꯏꯃꯒꯤ ꯃꯆꯥꯅꯨꯄꯤ ꯊꯔꯣꯗꯣ ꯑꯩꯅ ꯋꯥ ꯍꯧꯗꯣꯛꯈ꯭ꯔꯕꯅꯤ꯫" ꯑꯇꯩ ꯑꯗꯨꯅ ꯑꯆꯧꯕꯗ, "ꯇꯥꯆꯧ, ꯅꯨꯄꯤ ꯈꯟꯕ ꯌꯥꯝ ꯍꯩꯀꯣ꯫ ꯆꯦ ꯊꯔꯣꯗꯣ ꯃꯁꯛ ꯌꯥꯝ ꯐꯖꯕꯅꯤ꯫ ꯊꯕꯛꯁꯨ ꯌꯥꯝ ꯐꯕꯅꯤ꯫" ꯃꯄꯥꯅ, "ꯌꯥꯔꯦ ꯌꯥꯔꯦ, ꯅꯣꯏꯒꯤ ꯑꯃꯨꯛ ꯍꯥꯏꯔꯛꯑꯣ, ꯅꯌꯥꯝꯕꯒꯤꯗꯤ ꯏꯄꯥꯅ ꯈꯪꯂꯦ꯫" ꯃꯔꯤꯗꯨ ꯈꯨꯖꯤꯟꯅ ꯀꯛ ꯀꯛ ꯁꯤꯛꯅꯔꯒ ꯇꯨꯃꯤꯟ ꯇꯨꯃꯤꯟ ꯂꯩꯅꯩ, ꯋꯥ ꯍꯥꯏꯕ ꯉꯝꯗꯕꯒꯤ꯫ ꯃꯇꯧ ꯑꯗꯨꯗ ꯑꯊꯧꯕꯅ, "ꯐꯔꯦ ꯐꯔꯦ, ꯅꯣꯏ ꯃꯔꯤꯒꯤ ꯂꯩꯇ꯭ꯔꯕꯅꯤꯅ ꯃꯈꯥ ꯂꯩꯀꯥꯏꯒꯤ ꯃꯆꯥꯅꯨꯄꯤ ꯉꯥꯛꯇ ꯄꯣꯛꯄ ꯇꯥ ꯊꯕꯤꯒꯤ ꯃꯆꯥꯅꯨꯄꯤ ꯃꯔꯤꯗꯣ ꯍꯥꯏꯅꯔꯒꯦ, ꯌꯥꯔꯕ꯭ꯔꯣ?" ꯑꯇꯣꯝꯕ ꯑꯗꯨꯅ, "ꯕꯥꯕꯥ, ꯍꯥꯏꯒꯦ, ꯑꯗꯨꯏ ꯃꯔꯤꯗꯨꯅꯦ ꯑꯩꯈꯣꯏ ꯃꯔꯤꯅ ꯀꯣꯏꯔꯤꯁꯦ꯫ ꯍꯥꯏꯕ ꯏꯀꯥꯏꯕꯒꯤ ꯄꯥꯕꯅ ꯅꯣꯛꯂꯛꯀꯗ꯭ꯔꯅ꯫" ꯑꯇꯣꯝꯕꯒꯤ ꯋꯥꯗꯨ ꯇꯥꯔꯒ ꯃꯣꯏ ꯇꯔꯨꯛꯇꯨ ꯄꯨꯟꯅ ꯅꯣꯛꯃꯤꯟꯅꯔꯝꯃꯤ꯫ ꯑꯊꯧꯕꯅ, "ꯀꯌꯥꯗ ꯁꯤꯡꯉꯤꯕ ꯏꯆꯥꯅꯣꯅꯦꯍꯦ! ꯐꯖꯕ, ꯑꯐꯕ ꯉꯥꯛꯇ ꯈꯜꯂꯒ ꯀꯣꯏꯔꯝꯃꯤꯗ꯫ ꯑꯗꯨꯗꯤ ꯅꯣꯏꯒꯤ ꯋꯥꯁꯨ ꯇꯥꯔꯕꯅꯤꯅ ꯅꯣꯏ ꯃꯉꯥꯃꯛ ꯅꯣꯡꯃꯇꯗ ꯄꯨꯟꯅ ꯍꯣꯡꯕ ꯇꯥꯔꯦ꯫" ꯃꯄꯥꯒꯤ ꯋꯥꯗꯨ ꯇꯥꯔꯒ ꯃꯉꯥꯗꯨ, "ꯕꯥꯕꯥ, ꯀꯩꯅꯣ ꯑꯩꯈꯣꯏ ꯃꯉꯥꯁꯦ ꯄꯨꯟꯅ ꯀꯃꯥꯏꯅ ꯍꯣꯡꯗꯣꯏꯅꯣ?" "ꯂꯨꯍꯣꯡꯕ ꯍꯥꯏꯕꯁꯦ ꯁꯦꯜ ꯆꯪꯉꯤ, ꯃꯇꯝꯁꯨ ꯆꯪꯂꯤꯕꯅꯤ꯫ ꯑꯗꯨꯅ ꯍꯣꯡꯕꯒꯤ ꯍꯣꯡꯕ ꯑꯃꯨꯛꯇꯗ ꯄꯨꯟꯅ ꯍꯣꯡꯗꯣꯛꯀꯗꯕꯅꯤ꯫ ꯏꯄꯥꯒꯤ ꯆꯥꯎꯔꯕ ꯁꯨꯃꯥꯡ ꯃꯥꯡꯒꯣꯜ ꯂꯩꯔꯤꯁꯤꯗꯤ ꯂꯩꯀꯥꯏ ꯀꯨꯝꯍꯩ ꯑꯣꯏꯍꯟꯒꯦ꯫" ꯑꯁꯤ ꯍꯥꯏꯔꯗꯨꯅ ꯍꯔꯥꯎꯅ ꯊꯣꯛꯈ꯭ꯔꯦ꯫ ꯑꯊꯧꯕ ꯃꯥꯅ ꯃꯆꯥ ꯃꯉꯥꯒꯤ ꯃꯃꯧ ꯍꯥꯏꯔꯨꯗꯨꯅ ꯆꯞ ꯃꯥꯟꯅꯅ ꯅꯨꯃꯤꯠ ꯑꯃꯠꯇꯗ ꯆꯥꯎꯅ ꯍꯣꯡꯕꯤꯔꯝꯃꯤ꯫ ꯂꯩꯀꯥꯏꯒꯤ ꯀꯨꯝꯍꯩ ꯑꯣꯏꯈꯤ ꯅꯨꯃꯤꯠ ꯑꯗꯨꯗꯤ꯫ ꯑꯃꯅ ꯍꯦꯟꯗꯦ, ꯑꯃꯅ ꯋꯥꯠꯇꯦ, ꯂꯣꯏꯅ ꯍꯦꯛ ꯐꯖꯩ꯫ ꯂꯨꯍꯣꯡꯕ ꯅꯣꯡꯉꯥꯟꯕ ꯅꯨꯃꯤꯠꯅꯤ꯫ ꯑꯊꯧꯕ ꯅꯨꯡꯁꯥ ꯌꯥꯏꯗꯨꯅ ꯂꯩ ꯃꯥꯡꯒꯣꯜꯗ꯫ ꯃꯥꯅ ꯁꯨꯝ ꯐꯝꯂꯤꯉꯩ ꯃꯃꯧ ꯑꯍꯜ ꯊꯔꯣꯅ ꯆꯥ ꯄꯨꯊꯣꯔꯛꯏ꯫ "ꯕꯥꯕꯥ, ꯆꯥ ꯊꯛꯁꯤ꯫" "ꯊꯝꯃꯣ, ꯊꯝꯃꯣ꯫" ꯊꯔꯣ ꯆꯠꯈꯤꯕꯒ ꯃꯧ ꯌꯥꯏꯃ ꯑꯃꯨꯛ ꯊꯣꯔꯛꯂꯒ ꯆꯥ ꯄꯤꯔꯝꯃꯤ꯫ ꯃꯊꯪ ꯃꯊꯪ ꯊꯣꯔꯛꯏ꯫ ꯑꯔꯣꯏꯕꯗꯅ ꯑꯇꯣꯝꯕꯤꯅ ꯀꯣꯟꯅ ꯊꯣꯔꯛꯂꯒ ꯄꯤꯔꯝꯃꯤ꯫ ꯃꯧ ꯃꯉꯥꯅ ꯄꯨꯔꯛꯄ ꯆꯥꯁꯤꯡ ꯑꯗꯨ ꯂꯣꯏꯅ ꯊꯛꯏ꯫ ꯅꯆꯦꯅ ꯄꯤꯔꯝꯂꯦ, ꯌꯥꯔꯅꯤꯁꯨ ꯍꯥꯏꯗꯦ꯫ ꯃꯆꯥꯅ ꯅꯨꯡꯁꯤꯅ ꯃꯄꯥꯒꯤꯗꯃꯛ ꯄꯤꯕꯅꯤ ꯈꯟꯗꯨꯅ ꯍꯥꯎꯅ ꯊꯛꯂꯤ꯫ ꯆꯥꯗ ꯅꯠꯇꯦ, ꯆꯥꯛ ꯆꯥꯕ ꯃꯇꯝꯗꯁꯨ ꯃꯧ ꯑꯃꯅ ꯃꯊꯦꯜ ꯑꯃꯃꯝ ꯊꯣꯡꯗꯨꯅ ꯃꯊꯦꯜ ꯃꯊꯦꯜ ꯆꯥꯔꯝꯃꯤ꯫ ꯃꯃꯧ ꯃꯉꯥ ꯑꯗꯨꯅ ꯑꯋꯥꯠ ꯑꯄꯥ ꯌꯦꯡꯁꯤꯟꯗꯨꯅ ꯅꯤꯡꯊꯧꯒꯨꯝꯅ ꯁꯦꯕꯥ ꯇꯧꯕꯒ ꯆꯞ ꯃꯥꯟꯅꯅ ꯍꯦꯛ ꯄꯣꯛꯆꯕ ꯃꯄꯥꯒꯨꯝꯅ ꯈꯟꯗꯨꯅ ꯁꯦꯕꯥ ꯇꯧꯖꯩ꯫ ꯊꯧꯒꯜꯂꯣꯟ ꯀꯥꯏꯅ ꯆꯠꯄ ꯃꯧ ꯑꯃꯠꯇ ꯌꯥꯎꯔꯝꯗꯦ꯫ ꯏꯃꯨꯡꯒꯤ ꯊꯕꯛ ꯊꯧꯔꯝ ꯀꯌꯥ ꯂꯣꯏꯁꯤꯜꯂꯕꯅꯤꯅ ꯑꯊꯧꯕ ꯍꯥꯟꯅꯒꯨꯝꯅ ꯃꯆꯥ ꯑꯍꯜ ꯑꯆꯧꯕꯒ ꯂꯧꯗ ꯂꯥꯛꯇꯨꯅ ꯊꯕꯛ ꯁꯨꯕ ꯍꯧꯔꯦ꯫ ꯃꯅꯥꯎ ꯃꯔꯤꯅ ꯁꯍꯔꯗ ꯅꯨꯡꯇꯤꯒꯤ ꯊꯕꯛ ꯆꯠꯂꯤ, ꯑꯗꯨꯒ ꯃꯧ ꯃꯉꯥ ꯑꯗꯨꯅ ꯌꯨꯝꯒꯤ ꯏꯪꯈꯣꯜ ꯀꯣꯏꯕ, ꯐꯤ ꯁꯥꯕ, ꯃꯥꯅ ꯃꯥꯅ ꯍꯩꯖꯕ ꯊꯕꯛ ꯇꯧꯅꯔꯝꯃꯤ꯫ ꯑꯁꯨꯝꯅ ꯃꯇꯝ ꯈꯔ ꯂꯩꯔꯕ ꯃꯇꯨꯡꯗ ꯅꯣꯡꯃ ꯑꯆꯧꯕ ꯂꯧꯗꯒꯤ ꯁꯥꯎꯅ ꯂꯥꯛꯂꯝꯃꯤ, ꯑꯗꯨꯒ ꯁꯨꯃꯥꯡꯗ ꯐꯝꯗꯨꯅ ꯂꯩꯔꯤꯕ ꯃꯄꯥꯗ, "ꯕꯥꯕꯥ, ꯑꯩꯈꯣꯏꯒꯤ ꯂꯧꯗ ꯊꯥꯔꯤꯕ ꯐꯧꯗꯣ ꯁꯪꯉꯝ ꯑꯃꯃꯨꯛ ꯀꯔꯤꯅꯅꯣ ꯈꯪꯗꯦ ꯅꯩꯈꯥꯏꯔꯝꯃꯤ꯫ ꯁꯟꯅ ꯇꯧꯔꯤꯕ꯭ꯔꯥ ꯈꯪꯗꯦ꯫ ꯊꯪꯅꯕꯗ ꯂꯩꯕ ꯇꯥꯗ ꯑꯁꯪꯕꯤꯒꯤ ꯁꯟ ꯄꯨꯟꯕꯗꯨꯗ ꯍꯪꯉꯝꯕꯅꯤ꯫ ꯃꯣꯏꯒꯤ ꯁꯟꯗꯣ ꯄꯨꯟꯗꯕ ꯀꯨꯏꯔꯦ ꯍꯥꯏꯔꯛꯏ꯫" ꯑꯊꯧꯕꯅ, "ꯑꯗꯨꯃꯥꯏꯅ ꯍꯦꯛ ꯍꯦꯛ ꯆꯍꯤ ꯈꯨꯗꯤꯡꯒꯤ ꯇꯧꯕꯁꯦ ꯍꯦꯟꯃꯜꯂꯕꯅꯤ꯫ ꯑꯩꯁꯨ ꯉꯥꯡꯕꯅꯤ, ꯂꯧ ꯂꯣꯛꯑꯝꯗꯥꯏꯁꯤꯗ ꯁꯟ ꯑꯗꯨ ꯊꯥꯗꯣꯛꯀꯅꯨ ꯍꯥꯏꯅ꯫ ꯃꯣꯏꯒꯤ ꯄꯥꯠ ꯃꯅꯥꯛꯅꯤ ꯍꯥꯏꯗꯨꯅ ꯍꯦꯛꯇ ꯊꯥꯗꯣꯛꯏ꯫ ꯃꯤꯠꯅ ꯎꯔꯨꯕꯁꯨ ꯅꯠꯇꯦ꯫ ꯑꯗꯨꯅ ꯀꯔꯝꯅ ꯃꯣꯏꯒꯤ ꯁꯟꯅꯅꯤ ꯍꯥꯏꯗꯨꯅ ꯆꯩꯔꯨꯒꯅꯤ? ꯃꯥꯡꯖꯈ꯭ꯔꯁꯅꯨ ꯁꯪꯉꯝ ꯑꯃꯗꯣ, ꯀꯩꯗꯧꯏ ꯍꯥꯏꯕꯒꯦ?" ꯃꯄꯥ ꯃꯆꯥ ꯑꯅꯤꯅ ꯋꯥꯔꯤ ꯁꯥꯟꯅꯔꯤꯉꯩꯗ ꯑꯁꯪꯕꯤꯗꯨ ꯃꯣꯏꯒꯤ ꯃꯅꯥꯛꯇ ꯂꯥꯛꯏ, ꯑꯗꯨꯒ ꯃꯥꯅ ꯑꯁꯨꯝꯅ ꯍꯥꯏ, "ꯇꯥꯗ, ꯑꯆꯧꯕ, ꯅꯪꯁꯨ ꯇꯥꯎ꯫ ꯆꯍꯤ ꯈꯔ ꯑꯁꯤꯗ ꯂꯧꯁꯤꯡꯗꯒꯤ ꯐꯧ ꯍꯨꯔꯥꯟꯕ ꯃꯤ ꯂꯩꯕ ꯃꯥꯜꯂꯤ꯫ ꯑꯩꯒꯤ ꯂꯧꯗꯒꯤꯁꯨ ꯅꯣꯏꯒꯤꯗ ꯇꯧꯔꯝꯂꯤꯕꯗꯣ ꯑꯗꯨꯒ ꯆꯞ ꯃꯥꯟꯅꯅ ꯇꯧꯔꯝꯂꯤꯕꯅꯤ꯫ ꯀꯅꯥꯗꯁꯨ ꯍꯥꯏꯔꯨꯗꯦ꯫ ꯑꯩ ꯏꯇꯣꯝꯇ ꯈꯪꯖꯕꯅꯤ꯫ ꯑꯗꯨꯕꯨ ꯉꯁꯤ ꯅꯣꯏꯒꯤ ꯂꯧꯗ ꯇꯧꯔꯝꯃꯤ ꯍꯥꯏꯕꯗꯣ, ꯃꯗꯨꯗ ꯑꯩꯁꯦ ꯋꯥꯔꯤ ꯁꯥꯟꯅꯅꯤꯡꯃꯟꯗꯨꯅ ꯂꯥꯛꯂꯤꯕꯅꯤ꯫" ꯑꯊꯧꯕꯅ, "ꯑꯗꯨꯗꯤ ꯑꯄꯥꯟꯕ ꯐꯧꯕꯨ ꯀꯔꯤꯒꯤ ꯍꯨꯔꯥꯜꯂꯤꯕꯅꯣ? ꯃꯤꯅ ꯇꯧꯔꯝꯂꯕꯁꯨ ꯃꯔꯝ ꯆꯥꯗꯦꯗ꯫" ꯑꯁꯪꯕꯤꯅ, "ꯇꯥꯗ, ꯑꯗꯨꯗꯤ ꯅꯅꯥꯎꯁꯨ ꯈꯪꯗꯦꯗ꯫ ꯑꯗꯨꯕꯨ ꯍꯨꯔꯥꯟꯕ ꯑꯃꯗꯤ ꯂꯩꯔꯦ ꯍꯥꯏꯕꯁꯦ ꯁꯣꯏꯗ꯭ꯔꯦ꯫" ꯃꯈꯣꯏ ꯑꯍꯨꯝ ꯁꯨꯝ ꯋꯥꯔꯤ ꯁꯥꯟꯅꯩ, ꯑꯗꯨꯒ ꯁꯥꯔꯤꯕ ꯋꯥꯔꯤꯗꯨ ꯑꯇꯣꯞꯄ ꯂꯧ ꯎꯔꯤꯕ ꯑꯇꯩꯗꯗꯤ ꯍꯥꯏꯔꯨꯗ꯭ꯔꯦ, ꯑꯁꯦꯡꯕ ꯑꯃ ꯈꯪꯗꯕꯅ꯫ ꯀꯨꯝꯗꯨꯃꯒꯤ ꯂꯧ ꯂꯣꯛꯄ ꯂꯣꯏꯈ꯭ꯔꯦ꯫ ꯂꯧ ꯂꯣꯏꯗꯨꯅ ꯂꯧꯕꯨꯛꯇ ꯍꯪꯒꯥꯝ, ꯑꯂꯨ, ꯑꯇꯩ ꯑꯇꯩꯁꯨ ꯊꯥꯅꯕ ꯃꯇꯝꯅꯤ꯫ ꯍꯟꯗꯛꯇꯤ ꯍꯥꯟꯅꯗꯒꯤ ꯍꯦꯟꯗꯣꯛꯇꯨꯅ ꯂꯧꯗ ꯊꯥꯔꯤꯕ ꯄꯣꯠ ꯆꯩ ꯆꯥꯊꯣꯛꯄ, ꯆꯥꯏꯈꯥꯏꯕꯅꯆꯤꯡꯕ ꯀꯌꯥ ꯑꯗꯨ ꯃꯁꯤꯡ ꯌꯥꯝꯅ ꯍꯦꯟꯒꯠꯂꯛꯂꯤ꯫ ꯋꯥꯅ ꯊꯥꯖꯕ ꯄꯣꯠ ꯆꯩꯈꯥꯏꯕ, ꯐꯨꯛꯇꯠꯄꯅꯆꯤꯡꯕ ꯇꯧꯔꯛꯄ ꯑꯗꯨꯗ ꯂꯧꯃꯤꯁꯤꯡ ꯑꯗꯨ ꯁꯥꯎꯅꯗꯨꯅ ꯇꯥꯏꯅꯐꯝꯁꯨ ꯈꯪꯗꯕꯒ ꯃꯥꯒꯤ ꯃꯥꯒꯤ ꯊꯪꯅꯕ ꯂꯧꯒꯤ ꯃꯤꯑꯣꯏ ꯑꯗꯨꯗ ꯇꯥꯏꯅꯔꯛꯂꯤ꯫ ꯑꯁꯨꯝꯅ ꯑꯃꯒ ꯑꯃꯒ ꯂꯣꯏꯅ ꯈꯠꯅꯕ, ꯂꯥꯎꯅꯕ ꯇꯧꯔꯛꯄ ꯂꯦꯞꯇꯦ, ꯍꯦꯟꯒꯠꯂꯛꯏ꯫ ꯂꯩꯀꯥꯏ ꯈꯨꯜꯒꯤ ꯃꯤꯌꯥꯝ ꯄꯨꯝꯕ ꯋꯥꯈꯜ ꯋꯥꯅꯔꯝꯃꯤ꯫ ꯃꯣꯏꯅ ꯊꯥꯔꯤꯕ ꯄꯣꯠ ꯆꯩꯁꯤꯡ ꯑꯗꯨ ꯂꯣꯛꯇ꯭ꯔꯕꯗꯤ ꯀꯔꯤ ꯆꯥꯒꯅꯤ ꯈꯟꯕꯗ꯫ ꯈꯨꯜ ꯑꯗꯨꯒꯤ ꯈ꯭ꯋꯥꯏꯗꯒꯤ ꯑꯍꯜ ꯑꯃꯅ ꯋꯥ ꯇꯥꯟꯅꯁꯤ ꯍꯥꯏꯗꯨꯅ ꯃꯤꯌꯥꯝ ꯄꯨꯝꯕ ꯀꯧꯗꯨꯅ ꯂꯝꯄꯥꯛꯇ ꯐꯝꯂꯒ ꯋꯥꯔꯤ ꯁꯥꯟꯅꯔꯝꯃꯤ꯫ ꯑꯍꯜ ꯅꯨꯄꯥ ꯑꯗꯨꯅ, "ꯑꯩꯈꯣꯏꯒꯤ ꯈꯨꯜ ꯑꯁꯤꯗ ꯍꯥꯟꯅꯒ ꯃꯥꯟꯅꯗꯕ ꯍꯣꯡꯂꯛꯂꯤꯕ ꯑꯁꯦ ꯑꯩꯈꯣꯏ ꯄꯨꯟꯅ ꯈꯟꯅꯁꯤ꯫ ꯏꯁꯥ ꯏꯁꯥꯒꯤ ꯑꯄꯥꯝꯕ ꯃꯣꯠ ꯊꯝꯅꯁꯤ꯫ ꯑꯩꯈꯣꯏꯅ ꯊꯥꯖꯔꯤꯕ ꯄꯣꯠꯁꯤꯡ ꯑꯁꯦ ꯉꯥꯛ ꯁꯦꯟꯗ꯭ꯔꯕꯗꯤ ꯌꯥꯔꯔꯣꯏ꯫ ꯅꯠꯇ꯭ꯔꯕꯗꯤ ꯑꯩꯈꯣꯏ ꯆꯥꯅꯅꯕ ꯂꯩꯇꯗꯨꯅ ꯆꯔꯥ ꯍꯦꯟꯕ ꯇꯥꯔꯦ꯫" ꯅꯨꯄꯥ ꯑꯃꯅ, "ꯑꯩꯗꯤ ꯑꯩꯈꯣꯏ ꯃꯌꯥꯝ ꯃꯔꯛꯇꯒꯤ ꯈꯔ ꯑꯃꯅ ꯁꯦꯜ ꯇꯥꯟꯅꯅꯕ ꯍꯥꯏꯗꯨꯅ ꯍꯨꯔꯥꯜꯂꯒ ꯌꯣꯟꯊꯣꯛꯄ ꯃꯥꯜꯂꯤ꯫" ꯃꯥꯒꯤ ꯋꯥꯗꯨ ꯇꯥꯕꯗ ꯃꯌꯥꯝꯗꯨ ꯁꯥꯎꯅꯗꯨꯅ ꯅꯨꯄꯥ ꯑꯗꯨꯕꯨ ꯐꯨꯒꯦ ꯇꯧꯏ꯫ ꯑꯗꯨꯕꯨ ꯑꯍꯜ ꯑꯗꯨꯅ ꯈꯥꯝꯗꯣꯛꯏ, ꯑꯗꯨꯒ ꯐꯨꯍꯜꯂꯝꯗꯦ꯫ ꯉꯥꯏꯍꯥꯛ ꯑꯃꯨꯛ ꯇꯨꯃꯤꯟ ꯂꯩꯔꯕ ꯃꯇꯨꯡꯗ ꯅꯨꯄꯥ ꯑꯃꯅ ꯑꯃꯨꯛ, "ꯑꯩꯅ ꯈꯟꯖꯕꯗ ꯊꯪꯅꯕ ꯈꯨꯜꯗꯒꯤ ꯃꯤꯑꯣꯏ ꯈꯔꯅ ꯍꯨꯔꯥꯟꯗꯨꯅ ꯑꯩꯈꯣꯏ ꯈꯨꯜ ꯑꯁꯤꯕꯨ ꯂꯥꯏꯔꯅꯕ ꯁꯤꯟꯕ ꯑꯣꯏꯒꯅꯤ꯫ ꯑꯗꯨꯅ ꯊꯪꯅꯕ ꯈꯨꯜꯒꯤ ꯃꯤ ꯆꯪꯍꯟꯒꯨꯝꯁꯤ꯫" ꯃꯥꯒꯤ ꯋꯥꯗꯨꯗ ꯌꯥꯏ ꯍꯥꯏꯅ ꯂꯥꯎꯔꯛꯄ ꯃꯤꯁꯨ ꯌꯥꯎꯔꯤ꯫ ꯅꯨꯄꯥ ꯑꯃꯅ ꯑꯃꯨꯛ, "ꯑꯌꯨꯛ ꯅꯨꯡꯊꯤꯜꯗꯗꯤ ꯑꯩꯈꯣꯏꯁꯨ ꯁꯦꯟꯅꯕ ꯌꯦꯡꯁꯤꯟꯕ ꯆꯠꯂꯤꯕꯅꯤ, ꯑꯗꯨꯕꯨ ꯅꯨꯡꯗꯥꯡꯗꯗꯤ ꯀꯔꯝꯅ ꯂꯧꯕꯨꯛꯇ ꯂꯩꯔꯨꯒꯅꯤ? ꯍꯨꯔꯥꯟꯒꯦꯅꯕꯨ ꯈꯜꯂꯕꯗꯤ ꯑꯗꯨꯝ ꯍꯨꯔꯥꯟꯈꯤꯕ ꯇꯥꯕꯅꯤ꯫" ꯃꯥꯒꯤ ꯃꯥꯒꯤ ꯑꯣꯏꯕ ꯋꯥꯈꯜꯂꯣꯟ ꯀꯌꯥ ꯄꯤꯅꯔꯤ, ꯐꯣꯡꯗꯣꯛꯅꯔꯤ꯫ ꯃꯌꯥꯝꯅ ꯋꯥ ꯍꯥꯏꯅꯔꯤꯕꯗꯨ ꯃꯨꯟꯅ ꯇꯥꯔꯕ ꯃꯇꯨꯡꯗ ꯑꯍꯜ ꯑꯗꯨꯅ ꯁꯨꯝꯅ ꯍꯥꯏꯔꯛꯏ, "ꯑꯩꯈꯣꯏ ꯑꯍꯤꯡꯗ ꯁꯪꯂꯒ ꯀꯅꯥꯅ ꯀꯝꯗꯧꯅ ꯇꯧꯔꯤꯕꯅꯣ ꯍꯥꯏꯕꯗꯣ ꯌꯦꯡꯁꯤꯜꯂꯁꯤ꯫ ꯂꯧꯕꯨ ꯑꯃꯃꯝ ꯊꯣꯛꯂꯛꯇꯨꯅ ꯌꯦꯡꯁꯤꯟꯃꯤꯟꯅꯔꯁꯤ꯫ ꯑꯗꯨꯒ ꯃꯈꯥ ꯇꯥꯕ ꯀꯔꯤ ꯇꯧꯕ ꯌꯥꯏ ꯍꯥꯏꯕꯗꯣ ꯌꯦꯡꯁꯤꯟꯃꯤꯟꯅꯔꯁꯤ꯫" ꯑꯍꯜ ꯑꯗꯨꯒꯤ ꯋꯥꯗꯣ ꯃꯌꯥꯝꯗꯨꯁꯨ ꯌꯥꯅꯔꯝꯃꯤ꯫ ꯑꯗꯨꯅ ꯂꯧꯕꯨ ꯑꯃꯃꯝ ꯅꯨꯡꯇꯤꯒꯤ ꯂꯧꯗ ꯑꯍꯤꯡ ꯂꯦꯛꯄ ꯆꯠꯂꯝꯃꯤ꯫ ꯑꯍꯥꯟꯕ ꯑꯍꯤꯡ ꯂꯦꯛꯄꯗꯣ ꯑꯆꯧꯕꯅ ꯂꯦꯛꯂꯨꯒꯦ ꯍꯥꯏꯖꯕꯅꯤ, ꯑꯗꯨꯕꯨ ꯑꯊꯧꯕꯅ ꯌꯥꯃꯟꯗꯕꯗꯒꯤ ꯑꯁꯨꯝꯅ ꯑꯍꯤꯡ ꯑꯗꯣ ꯑꯍꯥꯟꯕ ꯑꯣꯏꯅ ꯂꯧꯕꯨꯛꯇ ꯈꯨꯜꯒꯤ ꯃꯤꯁꯤꯡ ꯑꯗꯨꯅ ꯃꯥꯒꯤ ꯃꯥꯒꯤ ꯂꯧꯕꯨꯛ ꯑꯗꯨ ꯁꯪꯅꯔꯝꯃꯤ꯫ ꯑꯍꯤꯡꯗꯨꯃꯗꯤ ꯃꯤ ꯁꯪꯕꯅꯔ ꯀꯔꯤꯅꯅꯣ ꯈꯪꯗꯦ, ꯀꯅꯥꯁꯨ ꯂꯥꯛꯇꯦ꯫ ꯃꯤ, ꯁꯥ, ꯉꯥ, ꯖꯤꯕ ꯄꯥꯟꯕ ꯑꯃꯠꯇ ꯂꯥꯛꯂꯝꯗꯦ꯫ ꯃꯤ ꯈꯔꯗꯤ ꯀꯅꯥꯁꯨ ꯂꯥꯛꯇꯕ ꯑꯗꯨꯗ ꯀꯥꯟꯅꯗꯕꯗ ꯀꯔꯤꯒꯤ ꯑꯍꯤꯡ ꯂꯩꯗꯣꯏꯅꯣ ꯈꯟꯗꯨꯅ ꯃꯊꯪꯒꯤ ꯅꯨꯃꯤꯠꯇ ꯆꯠꯇꯕ ꯃꯤꯁꯨ ꯌꯥꯎꯏ꯫ ꯑꯁꯨꯝꯅ ꯍꯞꯇꯥ ꯑꯃꯗꯤ ꯍꯧꯈ꯭ꯔꯦ꯫ ꯍꯞꯇꯥ ꯑꯗꯨꯗ ꯀꯅꯥꯁꯨ ꯀꯔꯤꯁꯨ ꯊꯦꯡꯅꯔꯝꯗꯦ꯫ ꯑꯊꯧꯕꯁꯨ ꯃꯃꯧꯁꯤꯡꯅ ꯑꯍꯜ ꯑꯣꯏꯁꯤꯜꯂꯛꯄꯒ ꯂꯧ ꯁꯪꯕꯗꯨ ꯆꯠꯇꯅꯕ ꯍꯥꯏꯔꯝꯃꯤ, ꯑꯗꯨꯕꯨ ꯃꯥꯅꯗꯤ ꯌꯥꯔꯝꯗꯦ꯫ ꯉꯁꯤꯁꯨ ꯆꯠꯀꯅꯤ ꯍꯥꯏꯗꯨꯅ ꯂꯣꯏꯁꯤꯜꯂꯤ꯫ ꯑꯊꯧꯕꯅ, "ꯍꯩ, ꯃꯧ ꯑꯇꯣꯝꯕꯤ, ꯏꯄꯥ ꯉꯁꯤꯗꯤ ꯈꯔ ꯉꯟꯅ ꯆꯠꯀꯦ꯫ ꯏꯄꯥꯒꯤ ꯆꯥꯛꯇꯣ ꯉꯟꯅ ꯁꯦꯝꯃꯨ꯫" ꯑꯇꯣꯝꯕꯤ ꯑꯗꯨꯅ, "ꯄꯥꯕ, ꯉꯁꯤꯗꯤ ꯄꯥꯕꯅ ꯆꯠꯂꯨꯔꯅꯨ꯫ ꯉꯁꯥꯏꯅ ꯇꯥꯇꯣꯟ ꯍꯣꯏ ꯃꯣꯏ ꯃꯉꯥ ꯆꯠꯈ꯭ꯔꯕꯅꯦ꯫ ꯉꯁꯤꯗꯤꯅꯦ ꯌꯨꯝꯗ ꯅꯨꯡꯉꯥꯏꯅ ꯄꯣꯊꯥꯕꯤꯔꯣ꯫" "ꯏꯍꯦ, ꯑꯩꯅꯗꯤ ꯑꯩ ꯆꯠꯀꯦ ꯍꯥꯏꯗꯨꯅ ꯂꯣꯏꯁꯤꯜꯂꯒ ꯃꯣꯏꯅ ꯑꯩꯉꯣꯟꯗ ꯍꯥꯏꯔꯝꯗꯅ ꯀꯔꯤꯒꯤ ꯆꯠꯂꯤꯕꯅꯣꯅꯦ?" "ꯄꯥꯕ, ꯉꯁꯤꯗꯤ ꯊꯕꯛꯁꯨ ꯆꯠꯇ꯭ꯔꯦ, ꯑꯗꯨꯒꯤꯅꯤ꯫ ꯂꯧ ꯁꯪꯕꯅꯤ ꯍꯥꯏꯗꯨꯅ ꯄꯥꯕꯅ ꯅꯍꯥꯟꯗꯒꯤ ꯆꯠꯂꯤꯕꯗꯣ ꯂꯧꯁꯪ ꯂꯩꯕꯁꯨ ꯅꯠꯇꯦ꯫ ꯑꯗꯨꯅ ꯂꯧꯁꯪ ꯑꯃꯁꯨ ꯁꯥꯔꯨꯅꯤ꯫ ꯃꯇꯨꯡꯗꯗꯤ ꯄꯥꯕ ꯃꯇꯣꯝꯇꯁꯨ ꯆꯠꯍꯜꯂꯔꯣꯏ ꯍꯥꯏꯅ ꯍꯥꯏꯅꯔꯤ꯫ ꯑꯍꯜ ꯑꯣꯏꯁꯜꯂꯛꯂꯕ ꯄꯥꯕꯗꯤ ꯑꯗꯨꯝ ꯄꯣꯊꯥꯗꯨꯅ ꯂꯩꯔꯒꯗꯕꯅꯤ꯫" ꯑꯇꯣꯝꯕꯤꯒꯤ ꯋꯥꯗꯨꯗ ꯑꯊꯧꯕ ꯃꯕꯨꯛꯅꯤꯡ ꯅꯨꯡꯁꯤꯔꯨꯔ ꯃꯥꯜꯂꯦ꯫ ꯃꯄꯤ ꯑꯗꯣ ꯈꯥꯝꯕ ꯉꯝꯗꯗꯨꯅ ꯁꯤꯟꯊꯔꯛꯏ, ꯑꯗꯨꯒ ꯑꯁꯨꯝꯅ ꯍꯥꯏ, "ꯑꯩ, ꯃꯃꯥ, ꯅꯪꯗꯤ ꯅꯆꯥ ꯅꯃꯧꯁꯤꯡꯒꯤ ꯅꯨꯡꯁꯤꯕ ꯁꯦꯕꯥ ꯃꯌꯥꯝ ꯑꯁꯦ ꯀꯔꯤꯃꯠꯇ ꯈꯪꯗꯅ ꯉꯟꯇꯥꯅ ꯆꯠꯈꯤꯗꯀꯣ꯫ ꯑꯩꯁꯦ ꯀꯌꯥꯗ ꯂꯥꯏꯕꯛ ꯐꯔꯤꯕꯅꯣ꯫" ꯑꯇꯣꯝꯕꯤ ꯑꯗꯨꯅ ꯃꯄꯥꯕꯨ ꯊꯦꯝꯖꯤꯟꯕꯤꯔꯝꯃꯤ꯫ ꯑꯁꯣꯝꯗ ꯂꯧꯗ ꯆꯠꯈꯤꯕ ꯃꯆꯤꯟ ꯃꯅꯥꯎ ꯃꯉꯥꯗꯨ ꯉꯥꯏꯍꯥꯛ ꯐꯥꯎꯕ ꯄꯣꯊꯥꯗꯅ ꯂꯧꯁꯪ ꯁꯥꯔꯤꯕꯗꯨ ꯂꯣꯏꯁꯤꯟꯗꯕ ꯌꯥꯗꯦ ꯍꯥꯏꯗꯨꯅ ꯀꯟꯅ ꯍꯣꯠꯅꯕꯗꯒꯤ ꯀꯣꯟꯅꯊꯪꯗ ꯂꯧꯁꯪ ꯁꯥꯕ ꯂꯣꯏꯁꯤꯜꯂꯝꯃꯤ꯫ ꯃꯣꯏꯅ ꯂꯧꯁꯪ ꯑꯗꯨꯕꯨ ꯁꯥꯕ ꯂꯣꯏꯁꯤꯜꯂꯛꯄꯗꯗꯤ ꯅꯨꯡꯗꯥꯡꯋꯥꯏꯔꯝ ꯑꯣꯏꯁꯤꯜꯂꯛꯂꯤ꯫ ꯉꯁꯥꯏ ꯅꯨꯡꯊꯤꯜꯗꯒꯤ ꯄꯣꯊꯥꯗꯅ ꯊꯕꯛ ꯇꯧꯔꯛꯄꯅ ꯋꯥꯅꯔꯗꯨꯅ ꯂꯧꯁꯪ ꯃꯅꯨꯡꯗ ꯄꯣꯊꯥꯅꯔꯝꯃꯤ꯫ ꯋꯥꯔꯒ ꯇꯨꯝꯕꯒꯤ ꯃꯅꯥ ꯈꯣꯛꯄꯁꯨ ꯌꯥꯎꯔꯝꯃꯤ꯫ ꯉꯥꯏꯍꯥꯛꯇꯤ ꯅꯨꯡꯉꯥꯏꯅ ꯇꯨꯝꯊꯣꯛꯅꯔꯨꯔꯒ ꯃꯤꯀꯞ ꯊꯣꯛꯂꯛꯄꯗ ꯑꯍꯤꯡ ꯑꯣꯏꯗꯨꯅ ꯂꯩꯔꯝꯂꯦ꯫ ꯊꯦꯡꯂꯛꯄꯗꯨꯗ ꯆꯥꯛ ꯂꯥꯝꯅꯔꯛꯇꯨꯅ ꯆꯥꯛ ꯊꯣꯡꯅꯅꯕ ꯁꯦꯝ ꯁꯥꯔꯝꯃꯤ꯫ ꯃꯤ ꯃꯉꯥꯅ ꯁꯦꯝ ꯁꯥꯗꯨꯅ ꯊꯣꯡꯕꯅꯤꯅ ꯀꯨꯏꯍꯧꯗꯦ꯫ ꯑꯃꯅ ꯃꯩ ꯆꯥꯛꯍꯟꯅꯕ, ꯑꯃꯅ ꯌꯦꯟꯁꯥꯡ ꯁꯦꯝꯕ, ꯃꯇꯦꯡ ꯄꯥꯡꯅ ꯄꯥꯡꯅꯗꯨꯅ ꯆꯥꯛ ꯊꯣꯡꯕꯗꯨ ꯂꯣꯏꯁꯤꯜꯂꯒ ꯆꯥꯊꯣꯛꯇꯨꯅ ꯂꯧꯁꯪ ꯃꯅꯨꯡꯗ ꯍꯤꯞꯊꯅꯗꯨꯅ ꯂꯩꯔꯤ꯫ ꯃꯣꯏ ꯃꯉꯥꯅ ꯁꯨꯝ ꯂꯩꯔꯤꯉꯩꯗ ꯂꯧꯁꯪ ꯑꯗꯨ ꯅꯤꯛꯂꯛꯏ꯫ ꯂꯧꯁꯪ ꯑꯗꯨ ꯅꯤꯛꯂꯛꯄꯗꯨꯗ ꯌꯨꯍꯥꯔ ꯍꯥꯔꯕ꯭ꯔꯥ ꯍꯥꯏꯗꯨꯅ ꯃꯍꯥꯛꯅ ꯈꯟꯗꯨꯅ ꯑꯆꯧꯕꯅ "ꯏꯅꯥꯎꯁꯥ, ꯂꯦꯡꯒꯅꯨ" ꯍꯥꯏꯅ ꯍꯥꯏꯔꯝꯃꯤ꯫ ꯑꯗꯨꯕꯨ ꯌꯨꯍꯥꯔ ꯍꯥꯕꯁꯨ ꯃꯥꯜꯂꯛꯇ꯭ꯔꯦ꯫ ꯅꯨꯡꯁꯤꯠ ꯑꯀꯟꯕ ꯂꯥꯛꯂꯕ꯭ꯔꯥ ꯍꯥꯏꯅ ꯈꯜꯂꯤ꯫ ꯁꯨꯝ ꯈꯟꯕꯅꯗꯤ ꯑꯣꯏꯔꯔꯣꯏ, ꯃꯄꯥꯜ ꯊꯣꯛꯇꯨꯅ ꯌꯦꯡꯒꯦ ꯈꯟꯗꯨꯅ ꯑꯆꯧꯕ ꯃꯄꯥꯜ ꯊꯣꯛꯂꯛꯇꯨꯅ ꯌꯦꯡꯊꯣꯔꯛꯏ꯫ ꯃꯥꯅ ꯌꯦꯡꯊꯣꯔꯛꯄꯗ ꯎꯔꯤꯕꯗꯨꯗꯤ ꯑꯉꯛꯄꯅꯤ꯫ ꯃꯨꯁꯤ ꯃꯨꯁꯤ ꯃꯉꯥꯜ ꯄꯤꯔꯝꯕ ꯊꯥꯖ ꯃꯥꯒꯤ ꯃꯉꯥꯜꯕꯨ ꯃꯥꯡꯍꯟꯗꯨꯅ ꯎꯆꯦꯛ ꯁꯪꯒꯨ ꯀꯌꯥ ꯑꯃ ꯂꯧꯕꯨꯛ ꯇꯝꯅ ꯃꯄꯩ ꯃꯄꯩ ꯄꯥꯏꯊꯔꯛꯂꯤ꯫ ꯀꯔꯝꯕ ꯎꯆꯦꯛꯅꯣ ꯍꯥꯏꯕꯗꯤ ꯈꯪꯕ ꯉꯝꯗ꯭ꯔꯦ, ꯑꯃꯝꯕꯅꯤꯅ꯫ ꯑꯗꯨꯕꯨ ꯑꯄꯤꯛꯄ ꯎꯆꯦꯛ ꯅꯠꯇꯦ, ꯎꯆꯦꯛ ꯑꯁꯤ ꯆꯥꯎꯏ ꯍꯥꯏꯕꯗꯤ ꯈꯪꯏ꯫ ꯃꯗꯨ ꯎꯔꯨꯕꯗ ꯑꯆꯧꯕ ꯃꯁꯥ ꯑꯗꯨ ꯏꯄꯥ ꯄꯥꯈꯠꯂꯤ꯫ ꯃꯌꯥꯝꯕꯒꯤ ꯄꯥꯈꯠꯄ ꯃꯇꯧ ꯑꯗꯨ ꯎꯔꯒ ꯃꯅꯥꯎꯁꯤꯡ ꯑꯗꯨꯁꯨ ꯌꯦꯡꯊꯣꯔꯛꯏ꯫ ꯎꯔꯦ꯫ ꯃꯈꯣꯏꯁꯨ ꯃꯨꯁꯨꯛ ꯃꯨꯅ ꯎꯆꯦꯛ ꯁꯪꯒꯨ ꯀꯌꯥ ꯀꯌꯥꯅ ꯂꯧꯕꯨꯛ ꯇꯝꯅ ꯄꯥꯏꯊꯔꯛꯂꯤꯕꯗꯨ꯫ ꯃꯇꯝꯗꯣ ꯑꯍꯤꯡꯒꯤ ꯅꯨꯡꯉꯥꯏꯅ ꯇꯨꯝꯊꯅꯕ ꯃꯇꯝ ꯑꯣꯏꯕꯅ ꯑꯇꯣꯞꯄ ꯂꯧ ꯁꯪꯕ ꯃꯤꯅꯗꯤ ꯎꯍꯧꯗꯦ꯫ ꯑꯗꯨꯒ ꯍꯥꯟꯅꯒꯨꯝꯅ ꯃꯤ ꯌꯥꯝꯅ ꯂꯧ ꯁꯪꯕꯁꯨ ꯅꯠꯇꯕꯅꯤꯅ ꯃꯈꯣꯏ ꯃꯆꯤꯟ ꯃꯅꯥꯎ ꯃꯉꯥ ꯈꯛꯇꯅ ꯎꯔꯝꯃꯤ꯫ ꯃꯈꯣꯜ ꯑꯃꯠꯇ ꯊꯣꯛꯍꯟꯗ ꯇꯨꯃꯤꯟꯅ ꯎꯆꯦꯛꯁꯤꯡ ꯑꯗꯨꯕꯨ ꯉꯥꯏꯍꯥꯛ ꯌꯦꯡꯗꯨꯅ ꯂꯩ꯫ ꯎꯆꯦꯛꯁꯤꯡꯗꯣ ꯑꯃꯨꯛ ꯄꯨꯂꯞ ꯍꯧꯅꯗꯨꯅ ꯄꯥꯏꯈ꯭ꯔꯦ꯫ ꯃꯈꯣꯏ ꯃꯉꯥꯗꯨ ꯅꯣꯡꯉꯥꯟꯕ ꯋꯥꯅ ꯉꯥꯏꯔꯝꯃꯤ꯫ ꯅꯣꯡꯉꯥꯜꯂꯛꯄꯒ ꯃꯣꯏꯅ ꯂꯧꯁꯪ ꯑꯗꯨꯗꯒꯤ ꯊꯣꯔꯛꯇꯨꯅ ꯌꯦꯡꯕꯗ ꯂꯧꯁꯤꯡ ꯑꯗꯨ ꯑꯌꯥꯝꯕ ꯁꯔꯨꯛ ꯅꯩꯈꯥꯏꯗꯨꯅ ꯂꯩꯔꯝꯕ ꯊꯦꯡꯅꯔꯦ꯫ ꯃꯈꯣꯏ ꯃꯌꯨꯝꯗ ꯈꯣꯡꯂꯩ ꯊꯨꯅ ꯂꯥꯛꯇꯨꯅ ꯃꯄꯥꯗ ꯄꯥꯎ ꯑꯗꯨ ꯇꯝꯂꯔꯦ꯫ ꯃꯄꯥ ꯃꯆꯥ ꯄꯥꯎ ꯇꯝꯅꯗꯨꯅ ꯋꯥꯔꯤ ꯁꯥꯟꯅꯔꯤꯉꯩ ꯑꯁꯪꯕꯤꯗꯨ ꯑꯁꯥꯎꯕ ꯁꯛꯐꯝ ꯑꯃꯒ ꯂꯣꯏꯅꯅ ꯃꯣꯏꯒꯤ ꯌꯨꯝ ꯇꯝꯅ ꯒꯝ ꯒꯝ ꯂꯥꯛꯂꯝꯃꯤ꯫ ꯑꯗꯨꯒ, "ꯀꯔꯤꯅꯣ ꯅꯣꯏꯅ ꯇꯧꯔꯤꯁꯤꯕꯣ?" ꯑꯆꯧꯕꯅ, "ꯀꯩꯗꯧꯕ ꯌꯥꯎꯔꯒꯦ ꯇꯥꯗ? ꯑꯗꯨꯛ ꯐꯤꯡꯅ ꯂꯥꯛꯂꯤꯕꯗꯨꯕꯣ?" ꯑꯁꯪꯕꯤꯅ, "ꯃꯁꯤꯗꯕꯨ ꯍꯔꯥꯎꯅ ꯅꯣꯛꯂꯒ ꯂꯥꯛꯑꯣ ꯍꯥꯏꯕ꯭ꯔꯅꯦ ꯑꯆꯧꯕ?" ꯑꯆꯧꯕꯅ, "ꯇꯥꯗ, ꯃꯔꯝꯗꯣ ꯑꯃꯨꯛꯇꯒ ꯐꯖꯅ ꯍꯥꯏꯕꯤꯌꯨ꯫ ꯀꯔꯤ ꯇꯧꯕ ꯌꯥꯎꯔꯕꯒꯦ?" ꯑꯁꯪꯕꯤ ꯁꯥꯎꯅꯤꯡꯕꯗꯣ ꯐꯥꯊꯗꯨꯅ, "ꯅꯣꯏ ꯅꯆꯤꯟ ꯅꯅꯥꯎꯅ ꯑꯍꯤꯡꯗ ꯂꯧ ꯁꯪꯕꯅꯤ ꯍꯥꯏꯗꯨꯅ ꯆꯠꯈ꯭ꯔꯒ ꯈꯨꯜꯒꯤ ꯂꯧ ꯄꯨꯝꯅꯃꯛ ꯅꯩꯈꯥꯏꯔꯝꯂꯤꯕꯁꯤꯕꯨ ꯀꯔꯤꯒꯤꯅꯣ? ꯅꯣꯏꯗ ꯑꯩꯈꯣꯏꯅ ꯀꯔꯤ ꯅꯨꯡꯉꯥꯏꯇꯕ ꯇꯧꯈ꯭ꯔꯕꯒꯦ? ꯈꯨꯝꯃꯨ, ꯈꯨꯝꯃꯨꯅꯦ! ꯂꯩꯀꯥꯏ ꯃꯤꯌꯥꯝ ꯄꯨꯝꯕꯁꯨ ꯂꯣꯏꯅ ꯁꯥꯎꯅꯍꯧꯔꯕꯅꯤ꯫" ꯑꯁꯪꯕꯤꯅ ꯍꯥꯏꯔꯛꯂꯤꯕ ꯋꯥꯗꯨ ꯇꯥꯕꯗ ꯃꯈꯣꯏ ꯃꯄꯥ ꯃꯆꯥꯗꯨꯗꯤ ꯁꯥꯎꯅꯤꯡꯕꯅ ꯂꯣꯏꯔꯦ꯫ ꯑꯗꯨꯕꯨ ꯑꯁꯥꯎꯕꯗꯨ ꯐꯥꯊꯗꯨꯅ ꯑꯁꯦꯡꯕ ꯄꯥꯎ ꯑꯗꯨ ꯇꯝꯂꯝꯃꯤ꯫ ꯑꯁꯪꯕꯤ ꯊꯥꯖꯁꯤ ꯀꯗꯥꯏ, ꯊꯥꯖꯔꯣꯏꯁꯤ ꯀꯗꯥꯏ ꯈꯟꯗꯨꯅ ꯆꯠꯈ꯭ꯔꯦ꯫ ꯃꯤ ꯑꯃꯗꯒꯤ ꯑꯃ ꯑꯆꯧꯕ ꯃꯆꯤꯟ ꯃꯅꯥꯎꯅ ꯊꯦꯡꯅꯔꯛꯄꯒꯤ ꯄꯥꯎ ꯑꯗꯨ ꯈꯨꯜ ꯑꯗꯨ ꯃꯄꯨꯝ ꯅꯤꯟ ꯅꯤꯜꯂꯝꯃꯤ꯫ ꯋꯥꯔꯦꯝ ꯊꯧꯔꯦꯡ ꯉꯥꯡꯅꯕ ꯈꯨꯜ ꯑꯗꯨꯒꯤ ꯃꯤꯑꯣꯏ ꯈꯔꯅ ꯋꯥꯔꯦꯝ ꯁꯨꯕꯗ ꯌꯥꯎꯔꯝꯃꯤ꯫ ꯑꯍꯜ ꯑꯣꯏꯔꯞ ꯇꯧꯕ ꯑꯃꯅ ꯍꯥꯏ, "ꯃꯣꯏꯒꯤ ꯃꯆꯤꯟ ꯃꯅꯥꯎꯅ ꯇꯧꯁꯤꯟꯅꯕ ꯑꯣꯏꯔꯝꯒꯅꯤ꯫ ꯑꯁꯨꯛ ꯀꯨꯏꯅ ꯈꯨꯜ ꯑꯁꯤꯗ ꯑꯩꯈꯣꯏꯅ ꯂꯩꯔꯛꯄꯗ ꯀꯗꯥꯏꯗꯒꯤ ꯑꯆꯧꯕ ꯎꯆꯦꯛ ꯁꯪꯒꯨ ꯄꯥꯏꯕꯗꯤ ꯂꯥꯏꯔꯗꯅ ꯎꯁꯥꯗ ꯇꯣꯡꯕ ꯐꯥꯎꯕ ꯊꯦꯡꯅꯗꯦ" ꯍꯥꯏꯅ ꯍꯥꯏꯔꯝꯃꯤ꯫ ꯑꯃꯅ ꯑꯃꯨꯛ ꯍꯥꯏꯔꯛꯏ, "ꯃꯣꯏꯒꯤ ꯂꯧꯗꯨ ꯈꯛꯇ ꯑꯣꯏꯔ ꯃꯥꯜꯂꯦꯅꯦ ꯉꯔꯥꯡ ꯁꯣꯛꯇꯅ ꯂꯩꯔꯝꯂꯤꯁꯦ꯫ ꯃꯣꯏꯅ ꯅꯩꯈꯥꯏꯔꯒ ꯊꯝꯂꯝꯕꯗꯨꯝ ꯑꯣꯏꯔꯝꯒꯅꯤ꯫ ꯑꯗꯨꯕꯨ ꯑꯁꯨꯛ ꯆꯥꯎꯈ꯭ꯔꯕ ꯈꯨꯜ ꯑꯁꯤꯒꯤ ꯂꯧ ꯃꯌꯥꯝ ꯑꯁꯤꯗ ꯃꯈꯣꯏ ꯃꯉꯥꯇꯅ ꯀꯔꯝꯅ ꯅꯩꯈꯥꯏꯕ, ꯐꯧ ꯂꯧꯊꯣꯛꯄ ꯉꯝꯒꯅꯤ? ꯃꯗꯨꯒꯤꯁꯨ ꯃꯊꯛꯇ ꯂꯧꯊꯣꯛꯈꯤꯕ ꯐꯧ ꯑꯗꯨꯅ ꯀꯗꯥꯏꯗ ꯊꯝꯂꯤꯕ?" ꯋꯥꯔꯤ ꯃꯈꯥ ꯑꯁꯨꯝ ꯁꯥꯟꯅꯩ꯫ "ꯅꯪꯒꯤꯗꯣ ꯆꯨꯝꯃꯤ, ꯅꯪꯒꯤꯗꯣ ꯂꯥꯜꯂꯤ꯫ ꯍꯣꯏ, ꯅꯪꯒꯤꯗꯣ ꯑꯣꯏꯔꯝꯒꯗꯕ ꯃꯥꯜꯂꯤ꯫ ꯑꯣꯏꯔꯝꯕ ꯌꯥꯕ ꯋꯥ ꯀꯌꯥ ꯍꯥꯏꯅꯩ꯫ ꯑꯗꯨꯕꯨ ꯀꯥꯟꯅꯒꯗꯕ ꯋꯥꯗꯤ ꯍꯥꯏꯅꯔꯝꯗꯦ꯫ ꯉꯥꯏꯍꯥꯛ ꯁꯨꯝ ꯃꯇꯝ ꯂꯦꯟꯕ ꯅꯨꯡꯉꯥꯏꯅꯕ ꯍꯥꯏꯗꯨꯅ ꯁꯥꯟꯅꯕ ꯋꯥꯔꯤ ꯑꯣꯏꯕꯅ꯫ ꯍꯥꯟꯅ ꯐꯝꯈꯤꯕ ꯃꯤꯐꯝꯒ ꯆꯞ ꯃꯥꯟꯅꯅ ꯉꯁꯤꯁꯨ ꯑꯃꯨꯛ ꯃꯤꯐꯝ ꯄꯥꯡꯊꯣꯛꯇꯨꯅ ꯋꯥ ꯇꯥꯅꯔꯝꯃꯤ꯫ ꯑꯆꯨꯝ ꯑꯔꯥꯜ ꯄꯨꯊꯣꯛꯂꯒ ꯋꯥꯔꯤ ꯈꯟꯅꯕ ꯌꯥꯕ ꯈꯟꯅꯩ꯫ ꯁꯨꯝ ꯈꯟꯅꯔꯛꯄꯗ ꯃꯈꯣꯏ ꯃꯌꯥꯝꯒꯤ ꯆꯤꯡꯅꯐꯝ ꯑꯁꯤ ꯃꯆꯤꯟ ꯃꯅꯥꯎ ꯃꯉꯥꯗ ꯇꯥꯔꯝꯃꯤ꯫ ꯑꯗꯨꯗꯒꯤ ꯑꯁꯨꯝꯅ ꯋꯥꯔꯦꯞ ꯂꯧꯔꯗꯨꯅ ꯈꯨꯜ ꯑꯗꯨꯒꯤ ꯈ꯭ꯋꯥꯏꯗꯒꯤ ꯑꯍꯜ ꯑꯣꯏꯔꯕ ꯅꯨꯄꯥ ꯑꯗꯨꯅ ꯂꯥꯎꯊꯣꯛꯂꯝꯃꯤ, "ꯑꯩꯈꯣꯏꯅ ꯃꯤꯠꯅ ꯎꯔꯨꯕꯁꯨ ꯅꯠꯇꯦ꯫ ꯑꯗꯨꯅ ꯃꯈꯣꯏ ꯃꯆꯤꯟ ꯃꯅꯥꯎ ꯃꯉꯥꯒꯤ ꯋꯥ ꯑꯁꯦ ꯆꯨꯝꯃꯤ ꯅꯠꯇ꯭ꯔꯒ ꯂꯥꯜꯂꯤ ꯍꯥꯏꯕꯗꯣ ꯈꯪꯅꯅꯕ ꯉꯁꯤꯒꯤꯗꯤ ꯑꯩꯈꯣꯏ ꯌꯨꯝ ꯌꯨꯝꯗꯒꯤ ꯅꯨꯄꯥ ꯈꯨꯗꯤꯡꯃꯛ ꯂꯧꯁꯪꯗ ꯂꯩꯔꯨꯔꯁꯤ꯫ ꯀꯔꯤꯒꯨꯝꯕ ꯆꯨꯝꯂꯝꯂꯕꯗꯤ ꯑꯩꯈꯣꯏ ꯎꯆꯦꯛꯁꯤꯡ ꯑꯗꯨꯕꯨ ꯐꯥꯗꯨꯅ ꯋꯥꯔꯛꯁꯤ꯫ ꯑꯗꯨꯒ ꯂꯥꯜꯂꯝꯂꯕꯗꯤ ꯃꯈꯣꯏ ꯃꯆꯤꯟ ꯃꯅꯥꯎꯒꯤ ꯏꯃꯨꯡ ꯑꯁꯦ ꯈꯨꯜ ꯑꯁꯤꯗꯒꯤ ꯇꯥꯟꯊꯣꯛꯈ꯭ꯔꯁꯤ꯫" ꯃꯤꯌꯥꯝꯅ ꯂꯧꯔꯛꯄ ꯋꯥꯔꯦꯞ ꯑꯗꯨ ꯃꯈꯣꯏ ꯃꯆꯤꯟ ꯃꯅꯥꯎꯁꯤꯡ ꯑꯗꯨꯅꯁꯨ ꯌꯥꯔꯝꯃꯤ꯫ ꯑꯗꯨꯕꯨ ꯃꯣꯏ ꯃꯣꯏꯒꯤ ꯅꯨꯄꯤꯅꯗꯤ ꯌꯥꯝꯅ ꯁꯥꯎꯅꯤꯡꯂꯝꯃꯤ꯫ ꯑꯆꯧꯕꯒꯤ ꯅꯨꯄꯤꯅ, "ꯃꯣꯏꯅ ꯀꯔꯤ ꯍꯛ ꯂꯩꯗꯨꯅ ꯑꯩꯈꯣꯏꯕꯨ ꯇꯥꯟꯒꯗꯧꯔꯤꯕꯅꯣ? ꯑꯩꯈꯣꯏꯕꯨ ꯇꯥꯟꯊꯣꯛꯄꯒꯤ ꯋꯥꯔꯦꯞ ꯀꯔꯤꯒꯤ ꯂꯧꯔꯤꯕꯅꯣ? ꯑꯩꯈꯣꯏ ꯏꯁꯥꯒꯤ ꯏꯪꯈꯣꯜꯗ ꯂꯩꯖꯕꯗ ꯆꯨꯝꯃꯤ ꯂꯥꯜꯂꯤ ꯈꯪꯗꯅ ꯋꯥꯔꯦꯞ ꯉꯥꯡꯕ ꯀꯥꯡꯕꯨ ꯈꯔꯅ ꯑꯩꯈꯣꯏꯒꯤ ꯏꯃꯨꯡꯕꯨ ꯂꯥꯟꯅ ꯄꯥꯎꯊꯣꯛꯄꯅꯤ꯫ ꯐꯠꯁꯨ ꯐꯠꯇꯦꯗꯀꯣ ꯅꯣꯏꯁꯦ꯫ ꯃꯁꯥ ꯃꯁꯥꯒꯤ ꯂꯧ ꯑꯗꯣ ꯌꯦꯡꯁꯤꯟꯕ ꯅꯨꯡꯇꯤꯒꯤ ꯆꯠꯂꯝꯂꯕꯗꯤ ꯃꯣꯏꯁꯨ ꯊꯦꯡꯅꯔꯝꯒꯗꯕꯅꯤ꯫ ꯃꯌꯨꯝꯗ ꯇꯥꯁꯤꯟꯗꯨꯅ ꯂꯩꯔꯒ ꯍꯧꯖꯤꯛ ꯁꯣꯏꯔꯛꯂꯕ ꯃꯇꯝ ꯑꯁꯤꯗꯅ ꯇꯥꯏꯅꯕ ꯌꯥꯕ ꯃꯤꯗ ꯇꯥꯏꯅꯗꯨꯅ ꯋꯥꯖꯥꯎ ꯉꯥꯡꯕ ꯃꯣꯏꯒꯨꯝꯕꯁꯤꯡ ꯑꯁꯦ ꯂꯩꯔꯤꯕ ꯃꯈꯩꯗꯤ ꯈꯨꯜ ꯑꯁꯦ ꯆꯥꯎꯈꯠꯄ ꯉꯝꯂꯣꯏ꯫" ꯃꯧ ꯑꯃꯅꯁꯨ ꯑꯃꯨꯛ ꯍꯥꯏꯔꯛꯏ, "ꯑꯁꯦꯡꯕꯅꯤ ꯏꯆꯦ, ꯁꯣꯏꯔꯝꯕ ꯃꯇꯝꯗ ꯆꯦꯛꯁꯤꯟꯅ ꯁꯦꯟꯅꯒꯗꯕꯗꯣ ꯃꯗꯨꯗ ꯃꯣꯏꯅ ꯂꯩꯊꯣꯛꯇꯨꯅ ꯂꯩꯔꯦ꯫ ꯑꯗꯨꯒ ꯍꯧꯖꯤꯛꯇꯅ ꯌꯥꯝꯅ ꯋꯥꯖꯕ ꯁꯥꯗꯨꯅ ꯑꯩꯈꯣꯏꯗ ꯑꯔꯥꯟꯕ ꯇꯥꯅꯅꯕ ꯁꯤꯜꯂꯤ꯫ ꯃꯣꯏꯒꯤ ꯑꯁꯣꯏꯕꯗꯨꯗꯤ ꯄꯨꯊꯣꯛꯇꯨꯅ ꯉꯥꯡꯂꯛꯇꯦꯅꯦ꯫" ꯑꯃꯅꯁꯨ ꯍꯥꯏꯔꯛꯏ, "ꯁꯣꯏꯈ꯭ꯔꯕ ꯂꯣꯏꯈ꯭ꯔꯕ ꯑꯗꯨꯗ ꯉꯥꯡꯕꯒꯤ ꯃꯍꯨꯠꯇ ꯑꯩꯈꯣꯏ ꯀꯔꯤ ꯇꯧꯁꯤꯒꯦ ꯍꯥꯏꯕꯗꯤ ꯍꯥꯏꯗꯦ꯫ ꯈꯨꯜ ꯑꯁꯤꯗ ꯑꯩꯈꯣꯏ ꯇꯥꯟꯊꯣꯛꯄ, ꯑꯗꯨꯒ ꯑꯩꯈꯣꯏꯅ ꯍꯥꯏꯔꯤꯕ ꯋꯥꯗꯣ ꯆꯨꯝꯃꯤ ꯂꯥꯜꯂꯤ ꯍꯥꯏꯕꯗ ꯑꯣꯏꯅ ꯈꯟꯅꯔꯒ ꯂꯩꯔꯤꯕꯅꯤ꯫" ꯃꯧꯁꯤꯡ ꯑꯗꯨꯅ ꯁꯥꯟꯅꯔꯤꯕ ꯋꯥꯔꯤꯗꯨ ꯇꯥꯔꯝꯕ ꯑꯊꯧꯕꯅ, "ꯏꯃꯧꯁꯤꯡꯁꯤꯗꯤ ꯋꯥꯈꯜ ꯅꯨꯡꯉꯥꯏꯇꯕ ꯈꯜꯂꯨꯅꯨ꯫ ꯃꯥꯅ ꯃꯥꯅ ꯇꯧꯖꯕꯅ ꯃꯥꯅ ꯐꯪꯒꯗꯕꯅꯤ꯫ ꯑꯩꯈꯣꯏ ꯏꯃꯨꯡꯅ ꯊꯦꯡꯅꯔꯝꯗ꯭ꯔꯕꯁꯨ ꯑꯇꯣꯞꯄ ꯑꯃꯗ ꯗꯁꯥ ꯇꯥꯒꯗꯧꯔꯤꯕꯅꯤ꯫ ꯀꯥꯟꯅꯗꯦꯁꯦ, ꯆꯥꯛ ꯊꯣꯡꯗꯣꯛꯎ꯫ ꯍꯣꯔꯦꯟꯗꯤꯅꯦ, ꯑꯩꯈꯣꯏ ꯇꯔꯨꯛ ꯄꯨꯟꯅ ꯆꯠꯀꯗꯧꯔꯤꯕꯅꯤ꯫" ꯑꯁꯥꯎꯕ, ꯅꯨꯡꯉꯥꯏꯇꯕ, ꯑꯄꯦꯟ ꯄꯦꯟꯗꯕ ꯐꯣꯡꯗꯣꯛꯅꯗꯨꯅ ꯁꯥꯟꯅꯔꯝꯕ ꯋꯥꯔꯤꯗꯨꯁꯨ ꯃꯇꯥꯡ ꯑꯗꯨꯗ ꯂꯣꯏꯁꯤꯟꯗꯨꯅ ꯃꯄꯥ ꯑꯃꯗꯤ ꯃꯥꯒꯤ ꯅꯨꯄꯥꯁꯤꯡꯗ ꯑꯍꯤꯡ ꯆꯠꯄꯗ ꯄꯨꯅꯅꯕ ꯆꯥꯛ ꯏꯟꯁꯥꯡ ꯁꯦꯝꯕ ꯍꯧꯈ꯭ꯔꯦ꯫ ꯃꯈꯣꯏ ꯃꯆꯤꯟ ꯃꯅꯥꯎ ꯃꯉꯥ ꯑꯗꯨꯗꯤ ꯎꯆꯦꯛ ꯀꯔꯝꯅ ꯐꯥꯁꯤꯒꯦ ꯍꯥꯏꯗꯨꯅ ꯈꯟꯅꯔꯕ ꯃꯇꯨꯡꯗ ꯎꯆꯦꯛ ꯐꯥꯅꯅꯕ ꯂꯥꯡ ꯁꯦꯝꯗꯨꯅ ꯄꯣꯠ ꯆꯩ ꯑꯇꯩ ꯑꯇꯩꯁꯨ ꯌꯣꯝꯁꯤꯜꯂꯝꯃꯤ꯫ ꯃꯇꯝꯅ ꯁꯨꯝ ꯍꯧꯈꯤꯕꯅ ꯑꯍꯤꯡꯒꯤ ꯃꯇꯝ ꯌꯧꯔꯛꯇꯨꯅ ꯈꯨꯜꯒꯤ ꯅꯨꯄꯥ ꯑꯌꯥꯝꯕ ꯃꯥꯒꯤ ꯃꯥꯒꯤ ꯂꯧꯁꯪꯗ ꯑꯍꯤꯡ ꯂꯩꯅꯕꯅꯤ ꯍꯥꯏꯗꯨꯅ ꯂꯥꯛꯅꯔꯤ꯫ ꯑꯗꯨꯕꯨ ꯊꯧꯁꯥꯗꯕ ꯈꯔꯗꯤ ꯂꯥꯛꯇꯕꯁꯨ ꯌꯥꯎꯔꯤ꯫ ꯑꯍꯤꯡꯒꯤ ꯃꯇꯝ ꯑꯣꯏꯔꯛꯄꯗ ꯀꯅꯥꯁꯨ ꯇꯨꯝꯅꯗꯅ ꯉꯥꯏꯔꯝꯃꯤ꯫ ꯑꯗꯨꯕꯨ ꯎꯆꯦꯛ ꯄꯥꯏꯃꯜꯂꯛꯇꯕꯗꯒꯤ ꯇꯨꯝꯊꯈꯤꯕꯁꯨ ꯌꯥꯎꯏ꯫ ꯃꯤꯆꯤꯛ ꯃꯤꯔꯥꯎꯈꯣꯜ ꯇꯥꯗ꯭ꯔꯕ ꯃꯇꯝꯗ ꯉꯔꯥꯡꯒ ꯆꯞ ꯃꯥꯟꯅꯕ ꯃꯑꯣꯡꯗ ꯎꯆꯦꯛꯁꯤꯡꯗꯨ ꯁꯪꯒꯨ ꯁꯪꯒꯨ ꯄꯥꯏꯔꯛꯄ ꯍꯧꯔꯝꯃꯤ꯫ ꯎꯆꯦꯛ ꯄꯥꯏꯕ ꯍꯧꯔꯛꯄꯗ ꯇꯨꯝꯊꯗꯨꯅ ꯂꯩꯔꯝꯕꯁꯤꯡ ꯑꯗꯨꯁꯨ ꯃꯤꯀꯞ ꯊꯣꯛꯂꯛꯇꯨꯅ ꯌꯦꯡꯅꯔꯝꯃꯤ꯫ ꯃꯈꯣꯏ ꯃꯆꯤꯟ ꯃꯅꯥꯎꯒꯤ ꯋꯥꯗꯨ ꯂꯥꯟꯗ꯭ꯔꯦ ꯍꯥꯏꯕ ꯈꯪꯅꯔꯦ꯫ ꯑꯁꯨꯝꯅ ꯎꯆꯦꯛꯁꯤꯡ ꯑꯗꯨ ꯄꯥꯏꯈ꯭ꯔꯦ꯫ ꯑꯗꯨꯗꯒꯤ ꯃꯈꯣꯏ ꯂꯧ ꯁꯪꯕ ꯂꯥꯛꯄꯁꯤꯡ ꯑꯗꯨ ꯅꯣꯡꯉꯥꯟꯕ ꯉꯥꯏꯗꯨꯅ ꯂꯩꯈ꯭ꯔꯦ꯫ ꯅꯣꯡꯉꯥꯜꯂꯛꯄꯗ ꯃꯈꯣꯏ ꯃꯆꯤꯟ ꯃꯅꯥꯎꯅ ꯊꯝꯕ ꯂꯥꯡ ꯑꯗꯨꯗ ꯎꯆꯤꯟ ꯅꯥꯆꯤꯟꯅ ꯎꯆꯦꯛ ꯑꯃꯗꯤ ꯂꯥꯡ ꯑꯗꯨꯗ ꯊꯨꯔꯒ ꯂꯩꯔꯝꯂꯦ꯫ ꯃꯣꯏ ꯃꯌꯥꯝ ꯑꯗꯨ ꯎꯆꯦꯛ ꯑꯗꯨꯗ ꯌꯦꯡꯅꯩ, ꯑꯗꯨꯒ ꯍꯥꯏꯅꯩ, "ꯀꯔꯝꯕ ꯎꯆꯦꯛꯅꯣ ꯁꯤꯗꯤ? ꯑꯃꯨꯛꯇꯁꯨ ꯎꯗ꯭ꯔꯤ, ꯌꯥꯝꯅꯁꯨ ꯆꯥꯎꯏ" ꯍꯥꯏꯗꯨꯅ꯫ "ꯉꯥꯏꯈꯣꯅꯦ, ꯁꯤꯗꯤ ꯃꯤꯕꯨ ꯐꯥꯗꯨꯅ ꯄꯨꯕ ꯉꯝꯒꯗꯕ ꯃꯥꯜꯂꯤꯅꯦ꯫" ꯃꯈꯣꯏ ꯃꯁꯦꯜ ꯎꯆꯦꯛ ꯑꯗꯨꯒꯤ ꯃꯔꯝꯗ ꯋꯥꯔꯤ ꯀꯌꯥ ꯑꯃꯁꯨ ꯁꯥꯟꯅꯔꯕ ꯃꯇꯨꯡꯗ ꯎꯆꯦꯛ ꯑꯗꯨꯕꯨ ꯈꯨꯜꯗ ꯄꯨꯅꯅꯕ ꯍꯥꯏꯗꯨꯅ ꯄꯨꯜꯂꯒ ꯄꯨꯔꯛꯂꯦ꯫ ꯎꯆꯦꯛ ꯑꯗꯨꯕꯨ ꯃꯐꯝ ꯆꯥꯅ ꯄꯨꯟꯗꯨꯅ ꯊꯝꯂꯒ ꯈꯨꯜꯒꯤ ꯃꯤꯌꯥꯝꯅ ꯏꯀꯣꯏ ꯀꯣꯏꯁꯤꯟꯗꯨꯅ ꯌꯦꯡꯅꯩ꯫ ꯑꯗꯨꯗꯒꯤ ꯈ꯭ꯋꯥꯏꯗꯒꯤ ꯑꯍꯜ ꯑꯣꯏꯔꯕ ꯅꯨꯄꯥ ꯑꯗꯨꯅ ꯎꯆꯦꯛ ꯑꯗꯨꯗ ꯑꯁꯨꯝꯅ ꯍꯪꯉꯤ, "ꯍꯦ ꯎꯆꯦꯛ, ꯅꯪꯕꯨ ꯀꯗꯥꯏꯗꯒꯤꯅꯣ? ꯑꯗꯨꯒ ꯅꯣꯏꯅ ꯈꯨꯜ ꯑꯁꯤꯒꯤ ꯂꯧꯗ ꯊꯥꯕ ꯄꯣꯠ ꯆꯩ ꯀꯌꯥ ꯅꯩꯈꯥꯏꯕ, ꯐꯨꯛꯇꯠꯄ ꯇꯧꯔꯤꯕꯁꯤꯕꯨ ꯀꯔꯤꯒꯤꯅꯣ? ꯑꯁꯦꯡꯕ ꯑꯃ ꯍꯥꯏꯌꯨ, ꯅꯠꯇ꯭ꯔꯕꯗꯤ ꯅꯪ ꯁꯣꯏꯗꯅ ꯁꯤꯒꯅꯤ꯫" ꯎꯆꯦꯛ ꯑꯗꯨꯅ, "ꯑꯩ ꯈꯨꯜ ꯑꯁꯤꯗꯒꯤ ꯂꯥꯞꯅ ꯆꯠꯂꯒ ꯂꯩꯕ ꯎꯃꯪ ꯑꯃꯗ ꯂꯩꯕ ꯎꯆꯦꯛꯅꯤ꯫ ꯑꯩꯈꯣꯏꯒꯤ ꯏꯃꯥ ꯏꯄꯥꯁꯤꯡꯕꯨ ꯀꯩ ꯀꯥꯡꯕꯨ ꯈꯔꯅ ꯐꯥꯖꯤꯟꯗꯨꯅ ꯊꯝꯈ꯭ꯔꯦ꯫ ꯃꯈꯣꯏꯅ ꯍꯥꯏꯕ ꯋꯥ ꯏꯟꯗ꯭ꯔꯒꯗꯤ ꯑꯩꯈꯣꯏꯒꯤ ꯏꯃꯥ ꯏꯄꯥꯁꯤꯡꯕꯨ ꯆꯥꯊꯣꯛꯀꯅꯤ ꯍꯥꯏ꯫ ꯑꯗꯨꯒꯤ ꯑꯩꯈꯣꯏ ꯃꯣꯏꯅ ꯍꯥꯏꯕ ꯊꯕꯛ ꯈꯨꯗꯤꯡꯃꯛ ꯇꯧꯔꯤꯕꯅꯤ꯫" ꯎꯆꯦꯛꯀꯤ ꯋꯥꯗꯨ ꯇꯥꯔꯒ ꯑꯍꯜ ꯑꯗꯨꯅ ꯑꯃꯨꯛ ꯃꯈꯥ ꯇꯥꯔꯛꯏ, ꯀꯔꯤꯒꯤꯅꯣ? ꯀꯩꯗꯨꯅ ꯅꯣꯏꯒꯤ ꯏꯃꯥ ꯕꯕꯥꯕꯨ ꯐꯥꯖꯤꯜꯂꯤꯕꯗꯤ?" ꯎꯆꯦꯛ ꯑꯗꯨꯅ, "ꯃꯈꯣꯏꯅ ꯑꯩꯈꯣꯏ ꯃꯌꯥꯝꯕꯨ ꯁꯤꯖꯤꯟꯅꯕ ꯌꯥꯅꯅꯕ ꯐꯥꯈꯤꯕꯅꯤ꯫ ꯑꯗꯨꯕꯨ ꯀꯔꯤꯒꯤꯗꯃꯛꯇ ꯑꯩꯈꯣꯏꯕꯨ ꯃꯣꯏꯅ ꯊꯕꯛ ꯑꯁꯤ ꯇꯧꯍꯜꯂꯤꯕꯅꯣ ꯍꯥꯏꯕꯗꯨꯗꯤ ꯑꯩꯁꯨ ꯈꯪꯗꯦ꯫ ꯀꯔꯤꯒꯨꯝꯕ ꯅꯣꯏꯅ ꯈꯪꯅꯤꯡꯂꯕꯗꯤ ꯀꯩꯒꯤ ꯅꯤꯡꯊꯧ ꯑꯗꯨꯗ ꯍꯪꯉꯨ꯫ ꯀꯩꯗ ꯋꯥ ꯀꯔꯝꯅ ꯍꯪꯒꯅꯤ? ꯀꯔꯤꯒꯨꯝꯕ ꯀꯩꯒꯤ ꯃꯅꯥꯛꯇ ꯆꯠꯂꯨꯔꯕꯗꯤ ꯍꯤꯡꯅ ꯑꯃꯠꯇꯁꯨ ꯍꯜꯂꯛꯂꯣꯏ꯫ ꯑꯗꯨꯅ ꯎꯆꯦꯛꯁꯤꯡꯕꯨ ꯍꯥꯟꯅ ꯂꯣꯏꯅ ꯐꯥꯖꯤꯜꯂꯒ ꯀꯩ ꯑꯗꯨ ꯂꯥꯛꯍꯟꯕ ꯅꯠꯇ꯭ꯔꯒꯗꯤ ꯑꯇꯣꯞꯄ ꯂꯝꯕꯤ ꯂꯩꯔꯝꯗꯦ꯫" ꯎꯆꯦꯛ ꯍꯥꯟꯅ ꯐꯥꯕ ꯍꯥꯏꯕꯁꯤꯗ ꯂꯦꯞꯅꯗꯨꯅ ꯑꯍꯤꯡ ꯅꯨꯡꯊꯤꯜ ꯈꯥꯛꯇꯅ ꯎꯆꯦꯛ ꯐꯥꯅꯅꯕ ꯂꯥꯡ ꯁꯦꯝꯕ ꯍꯧꯅꯔꯦ꯫ ꯀꯥꯡꯕꯨ ꯑꯃꯅ ꯎꯆꯦꯛꯁꯤꯡ ꯑꯗꯨꯕꯨ ꯐꯥꯖꯤꯜꯂꯒ ꯊꯝꯅꯅꯕ ꯑꯆꯧꯕ ꯌꯨꯝ ꯑꯃꯁꯨ ꯁꯥꯔꯝꯃꯤ꯫ ꯍꯞꯇꯥ ꯑꯃ ꯆꯪꯅ ꯁꯥꯔꯛꯄꯅ ꯂꯣꯏꯁꯤꯜꯂꯛꯂꯦ ꯁꯦꯝꯕ ꯁꯥꯕ꯫ ꯑꯗꯨꯗꯒꯤ ꯂꯧꯗ ꯆꯠꯂꯒ ꯑꯍꯤꯡ ꯂꯦꯛꯇꯨꯅ ꯎꯆꯦꯛ ꯐꯥꯕ ꯍꯧꯔꯛꯂꯦ꯫ ꯑꯍꯥꯟꯕꯗꯗꯤ ꯌꯥꯝꯅ ꯐꯥꯕ ꯉꯝꯂꯝꯗꯦ꯫ ꯅꯣꯡꯃ ꯈꯔ ꯐꯥ, ꯅꯤꯅꯤ ꯈꯔ ꯐꯥ ꯇꯧꯗꯨꯅ ꯑꯀꯣꯟꯕꯗꯗꯤ ꯎꯆꯦꯛ 1000ꯔꯣꯝ ꯐꯥꯖꯤꯟꯗꯨꯅ ꯊꯝꯕ ꯉꯝꯂꯝꯃꯤ꯫ ꯎꯆꯦꯛ ꯐꯥꯅꯕ ꯅꯨꯡꯇꯤꯒꯤ ꯂꯦꯛꯄ ꯆꯠꯄꯒꯨꯝꯅ ꯉꯁꯤꯁꯨ ꯃꯈꯣꯏ ꯈꯔ ꯑꯗꯨꯝ ꯆꯠꯂꯤ꯫ ꯑꯗꯨꯕꯨ ꯉꯁꯤꯗꯤ ꯎꯆꯦꯛ ꯑꯃꯠꯇ ꯄꯥꯏꯔꯛꯂꯝꯗꯦ꯫ ꯎꯆꯦꯛ ꯄꯥꯏꯔꯛꯇꯕ ꯑꯗꯨꯗ ꯇꯨꯝꯁꯤꯟꯅꯔꯝꯃꯤ꯫ ꯃꯣꯏꯅ ꯇꯨꯝꯂꯤꯉꯩꯗ ꯁꯥꯅ ꯉꯪꯕꯒꯤ ꯃꯈꯣꯜ ꯇꯥꯔꯛꯄ ꯍꯧꯔꯛꯏ꯫ ꯃꯈꯣꯜ ꯇꯥꯕꯗ ꯉꯥꯏꯔꯤ, ꯃꯤ ꯑꯃꯅ ꯂꯥꯎꯕꯒꯤ ꯈꯣꯟꯖꯦꯜꯁꯨ ꯇꯥꯔꯛꯏ꯫ "ꯑꯩꯕꯨ ꯀꯟꯕꯤꯌꯨ! ꯀꯅꯥ ꯀꯅꯥ ꯂꯩꯕꯒꯦ? ꯑꯩꯕꯨ ꯑꯃꯨꯛꯇ ꯀꯟꯕꯤꯌꯨ!" ꯑꯃꯝꯕꯗꯨꯗ ꯀꯅꯥꯅꯣ ꯀꯔꯤꯅꯣ, ꯀꯔꯤ ꯇꯧꯕꯒꯤꯅꯣ ꯍꯥꯏꯕꯁꯨ ꯈꯪꯗꯦ꯫ ꯑꯃꯝꯕ ꯑꯗꯨꯗ ꯀꯔꯤꯁꯨ ꯎꯗꯕꯅꯤꯅ ꯃꯩ ꯆꯝꯗꯨꯅ ꯌꯦꯡꯂꯨꯕꯗꯗꯤ ꯎꯔꯦ, ꯀꯩ ꯑꯃꯅ ꯃꯤ ꯑꯃꯕꯨ ꯂꯥꯛꯇꯨꯅ ꯆꯤꯡꯂꯒ ꯆꯠꯈ꯭ꯔꯤꯕꯗꯣ꯫ ꯃꯌꯥꯝꯗꯣ ꯃꯁꯥ ꯃꯁꯥꯒꯤ ꯃꯩ ꯆꯝꯗꯨꯅ ꯀꯩꯅ ꯆꯦꯟꯈꯤꯕ ꯃꯥꯏꯀꯩꯗ ꯆꯠꯇꯨꯅ ꯌꯦꯡꯕꯗ ꯀꯩ ꯑꯗꯨꯗꯤ ꯂꯩꯔꯝꯗ꯭ꯔꯦ꯫ ꯀꯩꯅ ꯆꯦꯟꯈꯤꯕ ꯅꯨꯄꯥ ꯑꯗꯨꯗꯤ ꯁꯤꯔꯒ ꯇꯥꯗꯨꯅ ꯂꯩꯔꯝꯃꯤ꯫ ꯑꯁꯤꯕ ꯃꯁꯥ ꯑꯗꯨꯕꯨ ꯃꯈꯣꯏꯅ ꯌꯨꯝꯗ ꯄꯨꯔꯛꯇꯨꯅ ꯃꯥꯒꯤ ꯃꯊꯧ ꯃꯉꯝ ꯄꯥꯡꯊꯣꯛꯄꯤꯔꯝꯃꯤ꯫ ꯍꯥꯟꯅꯗꯤ ꯄꯣꯠ ꯆꯩ ꯃꯥꯡꯕ ꯈꯛꯇ ꯑꯣꯏꯕꯅ ꯍꯦꯟꯅ ꯈꯟꯖꯤꯜꯂꯨꯗꯕꯅꯤ꯫ ꯑꯗꯨꯕꯨ ꯃꯤ ꯁꯤꯕ ꯌꯥꯎꯔꯛꯄꯗ ꯋꯥꯈꯜ ꯅꯨꯡꯉꯥꯏꯇꯕ, ꯃꯤꯄꯥꯏꯕ, ꯑꯀꯤꯕ ꯀꯌꯥ ꯐꯥꯎꯅꯔꯛꯇꯨꯅ ꯈꯨꯜ ꯑꯗꯨ ꯊꯥꯗꯣꯛꯂꯒ ꯆꯠꯅꯈꯤꯕ ꯃꯤꯁꯨ ꯌꯥꯎꯔꯛꯏ꯫ ꯎꯆꯦꯛ ꯑꯣꯏꯕꯒꯤ ꯂꯥꯏꯅ ꯐꯥꯕ ꯉꯝꯈꯤꯕꯅꯤ, ꯑꯗꯨꯕꯨ ꯀꯩꯗꯤ ꯀꯔꯝꯅ ꯐꯥꯒꯅꯤ ꯈꯟꯕꯗ ꯈꯨꯜꯒꯤ ꯅꯍꯥ ꯑꯍꯜꯁꯤꯡ ꯑꯗꯨ ꯃꯀꯣꯛ ꯌꯥꯝꯅ ꯁꯥꯟꯅꯔꯝꯃꯤ꯫ ꯀꯔꯤꯒꯨꯝꯕ ꯀꯩ ꯂꯥꯛꯄ ꯉꯥꯏꯔꯒ ꯂꯩꯔꯕꯗꯤ ꯀꯩ ꯑꯗꯨꯅ ꯃꯈꯣꯏ ꯂꯣꯏꯅ ꯆꯥꯈꯤꯕ ꯇꯥꯔꯦ ꯍꯥꯏꯗꯨꯅ ꯀꯩꯅ ꯂꯩꯕ ꯃꯐꯝꯗ ꯃꯈꯣꯏ ꯑꯣꯏꯅ ꯆꯠꯂꯁꯤ, ꯃꯐꯝ ꯑꯗꯨꯗꯤ ꯎꯆꯦꯛꯁꯤꯡꯗꯒꯤ ꯍꯪꯂꯁꯤ ꯍꯥꯏꯅꯗꯨꯅ ꯃꯈꯣꯏ ꯅꯍꯥ ꯃꯤꯁꯤꯡꯅꯆꯤꯡꯕ ꯈꯔ ꯈꯟꯒꯠꯇꯨꯅ ꯆꯠꯅꯕ ꯍꯥꯏꯔꯝꯃꯤ꯫ ꯀꯔꯝꯕ ꯃꯃꯥ ꯃꯄꯥꯅ ꯃꯆꯥꯕꯨ ꯀꯩꯒꯤ ꯂꯩꯐꯝꯗ ꯆꯠꯂꯨ ꯍꯥꯏꯅ ꯍꯥꯏꯅꯤꯡꯒꯅꯤ? ꯃꯆꯥꯁꯤꯡ ꯑꯗꯨꯅ ꯀꯩ ꯊꯤꯕ ꯆꯠꯀꯅꯤ ꯍꯥꯏꯕꯗ ꯃꯃꯥ ꯃꯄꯥꯁꯤꯡ ꯑꯗꯨ ꯃꯆꯥꯕꯨ ꯀꯣꯟꯁꯤꯟꯗꯨꯅ ꯀꯞꯅꯔꯝꯃꯤ꯫ ꯃꯃꯥ ꯃꯄꯥꯁꯤꯡ ꯑꯗꯨꯅ, "ꯏꯆꯥ ꯏꯕꯨꯡꯉꯣ, ꯁꯣꯏꯗ ꯉꯥꯝꯗꯕ ꯑꯣꯏꯌꯨꯀꯣ꯫ ꯐꯖꯅ ꯆꯦꯛꯁꯤꯟꯅ ꯆꯠꯂꯨ꯫ ꯀꯩꯗꯤ ꯌꯥꯝꯅ ꯁꯤꯡꯕꯅꯤ꯫ ꯑꯗꯨꯕꯨ ꯏꯆꯥꯅ ꯍꯦꯟꯗꯕ ꯌꯥꯗꯦ꯫ ꯏꯆꯥꯅ ꯀꯩꯗꯒꯤ ꯉꯝꯗꯨꯅ ꯏꯃꯥꯒꯤ ꯅꯥꯛꯇ ꯂꯥꯛꯀꯗꯕꯅꯤꯀꯣ꯫" ꯃꯃꯥ ꯃꯄꯥꯒꯤ ꯋꯥꯗꯨ ꯇꯥꯔꯒ ꯃꯆꯥꯁꯤꯡꯅ, "ꯏꯃꯥ, ꯈꯨꯜ ꯑꯁꯤꯗ ꯇꯥꯔꯛꯂꯤꯕ ꯑꯋꯥꯕꯁꯦ ꯀꯣꯛꯍꯟꯒꯗꯧꯔꯤꯕꯅꯤ꯫ ꯏꯃꯥ ꯋꯥꯕꯤꯒꯅꯨ, ꯅꯆꯥ ꯑꯩꯈꯣꯏ ꯂꯩꯔꯤꯁꯤꯗꯤ꯫ ꯀꯩꯅ ꯃꯤꯗꯒꯤ ꯍꯦꯟꯅ ꯄꯥꯡꯒꯜ ꯊꯧꯅꯥ ꯍꯦꯜꯂꯕꯁꯨ ꯃꯤꯑꯣꯏꯕꯒꯤ ꯂꯧꯁꯤꯡꯗꯒꯤ ꯍꯦꯟꯕ ꯉꯝꯂꯣꯏ꯫ ꯏꯃꯥ, ꯕꯥꯕꯥ, ꯏꯁꯣꯔ ꯈꯨꯔꯨꯝꯗꯨꯅ ꯂꯩꯔꯝꯃꯨ꯫ ꯅꯆꯥ ꯑꯩꯈꯣꯏ ꯀꯩꯒꯤ ꯈꯣꯡꯒꯨꯜ ꯂꯤꯗꯨꯅ ꯑꯃꯨꯛ ꯍꯟꯖꯔꯛꯀꯦ꯫" ꯑꯊꯧꯕꯒꯤ ꯏꯃꯨꯡꯗꯁꯨ ꯃꯥꯒꯤ ꯃꯆꯥ ꯃꯉꯥꯅ ꯀꯩ ꯊꯤꯕ ꯆꯠꯀꯗꯕꯒꯤ ꯂꯣꯏꯁꯤꯜꯂꯝꯃꯤ꯫ ꯃꯥꯒꯤ ꯅꯨꯄꯤꯁꯤꯡꯅ ꯃꯄꯨꯔꯣꯏꯕꯕꯨ ꯆꯠꯍꯟꯅꯤꯡꯗꯅ ꯁꯣꯜꯂꯤ꯫ ꯑꯁꯣꯏꯕ ꯍꯥꯏꯕꯁꯤ ꯀꯅꯥꯅꯁꯨ ꯄꯥꯝꯗꯦ꯫ ꯊꯣꯛꯍꯟꯅꯤꯡꯕꯁꯨ ꯀꯅꯥ ꯑꯃꯠꯇ ꯌꯥꯎꯗꯦ꯫ ꯑꯗꯨꯅ ꯃꯥꯒꯤ ꯅꯨꯄꯥꯁꯤꯡꯕꯨ ꯆꯠꯅꯅꯕ ꯍꯥꯏꯖꯔꯝꯃꯤ꯫ ꯑꯗꯨꯗ ꯑꯆꯧꯕꯅ, "ꯌꯦꯡꯉꯨ ꯅꯨꯄꯤ, ꯇꯥꯎ, ꯏꯅꯥꯎ, ꯅꯣꯏꯁꯨ ꯇꯥꯎ꯫ ꯑꯩꯒꯤ ꯏꯆꯜꯒꯨꯝꯕ ꯉꯥꯛꯇꯅꯤ꯫ ꯉꯁꯤ ꯑꯩꯈꯣꯏꯅ ꯀꯩꯒꯤ ꯈꯣꯡꯒꯨꯜ ꯂꯤꯔꯨꯒꯗꯧꯔꯤꯕꯁꯦ ꯑꯩꯈꯣꯏ ꯈꯛꯇꯒꯤ ꯅꯠꯇꯦ, ꯍꯌꯦꯡꯋꯥꯏ ꯏꯆꯥꯁꯤꯡꯒꯤꯁꯨ ꯌꯥꯎꯔꯤꯕꯅꯤ꯫ ꯑꯩꯈꯣꯏꯅ ꯀꯤꯔꯦ ꯍꯥꯏꯗꯨꯅ ꯆꯦꯜꯂꯒ ꯑꯇꯣꯞꯄ ꯁꯍꯔꯗ ꯂꯩꯈ꯭ꯔꯕꯗꯤ ꯈꯨꯜ ꯑꯁꯦ ꯃꯇꯝ ꯈꯔꯒꯤ ꯃꯇꯨꯡꯗ ꯃꯤ ꯇꯥꯕ ꯈꯨꯜ ꯑꯣꯏꯅ ꯂꯩꯔꯔꯣꯏ꯫ ꯑꯗꯨꯅ ꯉꯜꯂꯤꯉꯩꯗ ꯃꯣꯏꯅ ꯉꯝꯁꯤꯜꯂꯛꯇ꯭ꯔꯤꯉꯩꯗ ꯁꯥꯁꯤꯡ ꯑꯗꯨꯕꯨ ꯀꯔꯝꯅ ꯑꯩꯈꯣꯏꯅ ꯌꯦꯠꯍꯜꯂꯣꯏꯗꯒꯦ ꯍꯥꯏꯕꯗꯣ ꯊꯤꯗꯣꯛꯇꯨꯅ ꯑꯁꯦꯡꯕ ꯃꯣꯏꯒꯤ ꯑꯄꯥꯝꯕ ꯈꯪꯗꯣꯛꯂꯒ ꯏꯪꯅ ꯆꯤꯛꯅ ꯍꯥꯟꯅꯒꯨꯝꯅ ꯂꯩꯅꯅꯕ ꯍꯣꯠꯅꯒꯗꯕꯅꯤ꯫" ꯑꯇꯣꯝꯕꯅ ꯃꯈꯥ ꯇꯥꯔꯛꯏ, "ꯇꯥꯆꯧꯅ ꯍꯥꯏꯕ ꯑꯆꯨꯝꯕꯅꯤ꯫ ꯑꯩꯈꯣꯏꯅ ꯏꯁꯥꯒꯤ ꯊꯕꯛ ꯊꯥꯗꯣꯛꯇꯨꯅ ꯀꯩꯒꯤ ꯈꯣꯡꯒꯨꯜ ꯂꯤꯕ ꯆꯠꯀꯗꯧꯔꯤꯕꯁꯦ ꯑꯩꯈꯣꯏ ꯈꯛꯇꯒꯤ ꯅꯠꯇꯦ, ꯈꯨꯜ ꯑꯁꯤꯒꯤꯅꯤ꯫ ꯄꯥꯕꯕꯨ ꯅꯤꯡꯊꯤꯅ ꯁꯦꯕꯥ ꯇꯧꯗꯨꯅ ꯂꯩꯃꯤꯟꯅꯔꯝꯃꯨ꯫ ꯋꯥꯈꯜ ꯃꯐꯩ ꯈꯟꯒꯅꯨ꯫ ꯑꯩꯈꯣꯏꯕꯨ ꯑꯁꯣꯏ ꯑꯉꯥꯝ ꯌꯥꯎꯗꯅꯕ ꯍꯥꯏꯗꯨꯅ ꯇꯥꯏꯕꯪ ꯁꯦꯝꯕ ꯃꯄꯨꯗ ꯊꯧꯅꯤꯔꯝꯃꯨ꯫" ꯑꯁꯨꯝꯅ ꯄꯨꯛꯃꯦꯟ ꯄꯥꯎꯃꯦꯟꯅꯔꯝꯗꯨꯅ ꯈꯨꯜ ꯑꯗꯨꯕꯨ ꯊꯥꯗꯣꯛꯂꯒ ꯆꯠꯈ꯭ꯔꯦ꯫ ꯀꯩ ꯃꯥꯒꯤ ꯈꯣꯡꯒꯨꯜ ꯑꯗꯨꯕꯨ ꯂꯤꯕ ꯆꯠꯈ꯭ꯔꯤꯕꯅꯤ꯫ ꯈꯨꯜ ꯊꯥꯗꯣꯛꯇꯨꯅ ꯂꯥꯛꯂꯤꯕ ꯅꯍꯥ ꯀꯥꯡꯕꯨ ꯑꯗꯨ ꯁꯨꯝ ꯂꯥꯛꯄꯅ ꯎꯃꯪ ꯑꯃ ꯐꯥꯎꯕ ꯇꯥꯔꯝꯃꯤ꯫ ꯀꯥꯡꯕꯨ ꯑꯗꯨ ꯀꯤꯔꯞ ꯇꯧꯏ, ꯑꯗꯨꯕꯨ ꯀꯤꯔꯕꯁꯨ ꯂꯥꯟꯊꯣꯛꯇꯕꯗꯤ ꯌꯥꯗꯦ, ꯑꯗꯨꯅ ꯂꯥꯟꯊꯣꯛꯅꯕ ꯁꯦꯝ ꯁꯥꯔꯤ꯫ ꯆꯦꯛꯁꯤꯟꯗꯕꯁꯨ ꯌꯥꯗꯦ, ꯀꯔꯤꯒꯨꯝꯕ ꯀꯩ ꯂꯩꯔꯝꯂꯕꯗꯤ ꯃꯈꯣꯏꯗ ꯁꯣꯏꯗꯅ ꯈꯨꯠ ꯊꯥꯔꯛꯇꯨꯅ ꯑꯁꯣꯛ ꯑꯄꯟ ꯌꯥꯎꯒꯗꯧꯔꯤꯕꯅꯤ꯫ ꯑꯗꯨꯅ ꯀꯥ ꯍꯦꯟꯅ ꯆꯦꯛꯁꯤꯟꯅ ꯃꯤꯠ ꯅꯥ ꯁꯤꯡꯅ ꯁꯣꯔ ꯍꯣꯟꯕ ꯃꯈꯣꯜ ꯅꯠꯇꯅ ꯇꯥꯍꯟꯕ ꯌꯥꯗꯕꯒꯤ ꯃꯑꯣꯡꯗ ꯂꯥꯛꯏ꯫ ꯑꯗꯨꯕꯨ ꯎꯃꯪ ꯑꯗꯨꯗꯗꯤ ꯀꯔꯤꯁꯨ ꯂꯩꯔꯝꯗ꯭ꯔꯦ꯫ ꯂꯥꯛꯄ ꯂꯦꯞꯇꯕꯅ ꯅꯥꯏꯇꯣꯝ ꯇꯥꯕ ꯆꯤꯡꯖꯥꯎ ꯑꯃ ꯂꯩꯔꯝꯃꯤ꯫ ꯆꯤꯡꯖꯥꯎ ꯑꯗꯨꯒꯤ ꯃꯇꯣꯟꯗ ꯈꯣꯡꯅꯥꯡ ꯄꯥꯝꯕꯤ ꯑꯃ ꯃꯁꯥ ꯐꯟꯅ ꯁꯟꯇꯣꯛꯇꯨꯅ ꯆꯤꯡꯖꯥꯎ ꯑꯗꯨꯕꯨ ꯀꯣꯏꯁꯤꯟꯕꯒꯨꯝꯅ ꯍꯧꯕꯗꯨ ꯎꯔꯝꯃꯤ꯫ ꯉꯁꯥꯏ ꯎꯔꯛꯄꯁꯤꯡ ꯑꯗꯨꯗꯒꯤ ꯇꯣꯉꯥꯟ ꯇꯥꯔꯝꯃꯤ꯫ ꯂꯥꯞꯅ ꯎꯕꯅꯤ꯫ ꯆꯤꯡ ꯑꯗꯨꯒꯤ ꯃꯈꯥꯗ ꯂꯩꯔꯝꯂꯤꯕ ꯑꯗꯨ ꯎꯕꯗ ꯃꯌꯥ ꯀꯥꯈꯤꯕꯁꯤꯡ ꯑꯗꯨ ꯎꯝꯁꯤꯟꯕ ꯀꯥꯎꯅꯔꯦ꯫ ꯎꯔꯤꯕ ꯗ꯭ꯔꯤꯁ꯭ꯌ ꯑꯗꯨ ꯃꯪꯒꯨꯝꯕꯅꯤ꯫ ꯀꯩꯁꯤꯡ ꯑꯗꯨ ꯌꯣꯡꯖꯥꯎꯁꯤꯡꯅ ꯃꯤꯅ ꯁꯟ ꯁꯤꯖꯤꯟꯅꯕꯒꯨꯝꯅ ꯀꯩ ꯄꯥꯕꯣꯠ ꯁꯥꯗꯨꯅ ꯐꯧ ꯃꯅꯥ ꯃꯁꯤꯡꯁꯤꯡ ꯑꯗꯨ ꯀꯩ ꯀꯌꯥ ꯑꯗꯨꯅ ꯍꯣꯜꯂꯤꯕꯗꯨ꯫ ꯑꯗꯨꯕꯨ ꯑꯣꯏꯊꯣꯛꯄ ꯌꯥꯕ꯭ꯔꯥ ꯌꯥꯗꯕ꯭ꯔꯥ ꯈꯟꯗꯨꯅ ꯋꯥꯈꯜꯗ ꯑꯆꯨꯝ ꯑꯔꯥꯜ ꯅꯩꯅꯔꯝꯕ ꯅꯍꯥꯁꯤꯡ ꯑꯗꯨ ꯂꯦꯞꯇꯨꯅ ꯂꯩꯔꯝꯕꯗꯒꯤ ꯇꯞꯅ ꯐꯝꯊꯔꯛꯂꯒ ꯋꯥ ꯈꯟꯅꯩ꯫ ꯃꯌꯥꯝ ꯃꯔꯛꯇꯒꯤ ꯑꯃꯅ, "ꯃꯁꯤꯗꯤ ꯑꯔꯥꯏꯕ ꯑꯣꯏꯔꯣꯏꯗꯧꯔꯤ꯫ ꯌꯣꯡꯅꯕꯨ ꯀꯩ ꯁꯤꯖꯤꯟꯅꯕ? ꯀꯩ ꯍꯥꯏꯕꯁꯤꯗꯤ ꯁꯥꯍꯤꯡ ꯆꯥꯕ ꯁꯥꯅꯤ꯫ ꯃꯊꯧꯅꯥ ꯂꯩꯈ꯭ꯔꯕ ꯁꯥ ꯑꯁꯤꯕꯨ ꯌꯣꯡꯖꯥꯎ ꯑꯁꯤꯅ ꯀꯔꯝꯅ ꯁꯤꯖꯤꯟꯅꯔꯝꯂꯤꯕꯅꯣ?" ꯅꯍꯥ ꯑꯃꯅ, "ꯑꯩꯈꯣꯏ ꯆꯪꯁꯤꯟꯗꯨꯅ ꯈꯪꯗꯣꯛꯄꯅ ꯐꯔꯤꯕ꯭ꯔꯥ? ꯅꯠꯇ꯭ꯔꯒꯅ ꯈꯨꯜꯗ ꯍꯟꯗꯨꯅ ꯑꯍꯜꯁꯤꯡꯒ ꯋꯥ ꯇꯥꯟꯅꯔꯨꯔꯁꯤ ꯍꯥꯏꯕ꯭ꯔꯥ? ꯀꯔꯝꯕꯅ ꯐꯒꯅꯤ ꯈꯟꯅꯁꯤ꯫ ꯀꯨꯏꯅ ꯂꯩꯊꯕꯗ ꯑꯐꯕ ꯑꯣꯏꯒꯗꯕ ꯃꯥꯟꯗꯦ꯫" ꯑꯃꯅꯁꯨ ꯑꯃꯨꯛ ꯍꯥꯏꯔꯛꯏ, "ꯂꯥꯛꯀꯅꯤ ꯍꯥꯏꯗꯨꯅ ꯂꯥꯛꯂꯕꯅꯤꯅ ꯀꯔꯤꯅꯣ ꯍꯥꯏꯕꯗꯨ ꯌꯦꯡꯂꯨꯔꯁꯤ꯫ ꯑꯩꯈꯣꯏ ꯆꯪꯁꯤꯜꯂꯒ ꯍꯦꯛꯇ ꯌꯦꯡꯉꯨꯔꯁꯤ꯫" ꯆꯪꯗꯨꯅ ꯌꯦꯡꯂꯨꯁꯤ ꯍꯥꯏꯕꯗ ꯌꯥꯅꯗꯨꯅ ꯆꯪꯁꯤꯟꯕ ꯍꯧꯔꯛꯄꯗ ꯃꯈꯣꯏꯒꯤ ꯃꯔꯛꯇ ꯇꯦꯟꯅ ꯀꯥꯞꯂꯛꯇꯨꯅ ꯅꯨꯄꯥ ꯑꯃ ꯃꯈꯣꯡꯗ ꯄꯥꯜꯂꯝꯃꯤ꯫ ꯇꯦꯟꯒꯤ ꯆꯩꯅꯥꯈꯣꯜꯅ ꯑꯁꯣꯛꯄ ꯅꯨꯄꯥ ꯑꯗꯨ ꯂꯥꯎꯔꯛꯂꯝꯃꯤ꯫ ꯃꯥꯅ ꯂꯥꯎꯔꯛꯄꯗꯒꯤꯗꯤ ꯃꯣꯏꯅ ꯂꯩꯔꯤꯕ ꯃꯗꯨ ꯇꯝꯅ ꯇꯦꯟꯅ ꯅꯣꯡ ꯆꯨꯔꯛꯄꯒꯨꯝꯅ ꯇꯦꯟ ꯌꯥꯝꯅ ꯍꯩꯊꯔꯛꯏ꯫ ꯇꯦꯟ ꯑꯗꯨꯗꯒꯤ ꯅꯥꯟꯊꯣꯛꯅꯕ ꯍꯥꯏꯗꯨꯅ ꯄꯥꯛꯊꯗꯨꯅ ꯂꯣꯠꯅꯩ꯫ ꯃꯈꯣꯏ ꯈꯔꯗꯤ ꯑꯁꯣꯛꯄ ꯌꯥꯎꯔꯦ꯫ ꯁꯣꯛꯂꯕꯁꯨ ꯁꯣꯛꯅ ꯃꯐꯝ ꯑꯁꯤꯗ ꯀꯨꯏꯅ ꯂꯩꯔꯕꯗꯤ ꯃꯈꯣꯏ ꯑꯐꯕ ꯑꯣꯏꯔꯔꯣꯏ ꯈꯟꯗꯨꯅ ꯇꯥꯟꯖꯥ ꯌꯦꯡꯗꯨꯅ ꯃꯥꯒꯤ ꯉꯝꯖꯕ ꯄꯥꯡꯒꯜ ꯊꯧꯅꯥ ꯄꯨꯊꯣꯛꯇꯨꯅ ꯆꯦꯟꯅꯔꯛꯂꯤ꯫ ꯑꯁꯣꯛꯄ ꯌꯥꯎꯕꯗꯨꯁꯨ ꯁꯣꯛꯇꯕꯁꯤꯡ ꯑꯗꯨꯅ ꯁꯝꯗꯨꯅ ꯆꯦꯟꯃꯤꯟꯅꯩ꯫ ꯈꯔ ꯆꯦꯜꯂꯛꯂꯕ ꯃꯇꯨꯡꯗ ꯃꯈꯣꯏ ꯉꯥꯏꯍꯥꯛ ꯄꯣꯊꯥꯏ꯫ ꯄꯣꯊꯥ ꯄꯣꯊꯥꯅ ꯃꯤ ꯋꯥꯠꯄ ꯌꯥꯎꯗꯕ꯭ꯔꯥ ꯍꯥꯏꯗꯨꯅ ꯃꯁꯤꯡ ꯊꯤꯔꯛꯄꯗ ꯃꯈꯣꯏ ꯑꯅꯤ ꯋꯥꯠꯂꯝꯂꯦ꯫ ꯑꯆꯧꯕꯒꯤ ꯃꯅꯥꯎ ꯑꯇꯣꯟꯕ ꯑꯅꯤꯗꯨ ꯋꯥꯠꯇꯨꯅ ꯂꯩꯔꯝꯃꯤ꯫ ꯃꯅꯥꯎ ꯑꯅꯤ ꯋꯥꯠꯂꯝꯕꯗꯨꯗ ꯄꯥꯈꯠꯇꯨꯅ ꯃꯅꯥꯎꯕꯨ ꯀꯧꯔꯝꯃꯤ꯫ ꯑꯗꯨꯕꯨ ꯈꯨꯝꯂꯛꯇꯦ꯫ ꯀꯨꯏꯅ ꯀꯣꯏꯀꯧ ꯀꯧꯔꯕꯁꯨ ꯈꯨꯝꯂꯛꯄꯒꯤ ꯃꯈꯣꯜꯗꯤ ꯇꯥꯔꯛꯇ꯭ꯔꯦ꯫ ꯃꯈꯣꯏ ꯑꯇꯩꯅ ꯑꯆꯧꯕꯕꯨ ꯊꯦꯝꯖꯤꯟꯕꯤ꯫ ꯃꯣꯏꯅ ꯍꯟꯗꯨꯅ ꯆꯠꯂꯨꯔꯕꯗꯤ ꯁꯥꯁꯤꯡ ꯑꯗꯨꯅ ꯁꯣꯏꯗꯅ ꯍꯥꯠꯈꯤꯒꯗꯧꯔꯤꯕꯅꯤ꯫ ꯑꯗꯨꯅ ꯑꯆꯧꯕꯗꯤ ꯃꯥꯒꯤ ꯃꯅꯥꯎ ꯑꯅꯤꯕꯨ ꯄꯨꯗꯅ ꯈꯨꯜꯗ ꯑꯃꯨꯛ ꯍꯟꯕ ꯉꯝꯂꯣꯏ ꯍꯥꯏꯗꯨꯅ ꯂꯩꯈ꯭ꯔꯦ꯫ ꯑꯆꯧꯕꯒꯤ ꯑꯅꯝ ꯀꯟꯕ ꯃꯇꯧ ꯑꯗꯨꯗ ꯃꯈꯣꯏ ꯑꯆꯧꯕꯕꯨ ꯍꯨꯟꯗꯣꯛꯇꯨꯅ ꯊꯝꯂꯝꯕꯁꯨ ꯉꯝꯗ, ꯂꯩꯔꯁꯤ ꯍꯥꯏꯕꯁꯨ ꯃꯐꯝ ꯑꯁꯤꯗ ꯃꯈꯣꯏ ꯀꯨꯏꯅ ꯂꯩꯕ ꯌꯥꯔꯣꯏꯗꯕꯅꯤꯅ ꯃꯈꯣꯏ ꯇꯪꯈꯥꯏ ꯑꯃꯅ ꯂꯩꯍꯧꯕ, ꯑꯗꯨꯒ ꯇꯪꯈꯥꯏ ꯑꯃꯅ ꯈꯨꯜꯒꯤ ꯃꯤꯗ ꯄꯥꯎ ꯄꯤꯗꯨꯅ ꯎꯆꯦꯛꯁꯤꯡ ꯑꯗꯨꯕꯨ ꯄꯨꯗꯨꯅ ꯂꯥꯛꯅꯅꯕ ꯍꯥꯏꯅ ꯈꯟꯅꯔꯦ꯫ ꯈꯨꯜꯗ ꯆꯠꯀꯗꯕ ꯃꯤꯁꯤꯡ ꯑꯗꯨ ꯆꯠꯈ꯭ꯔꯕ ꯃꯇꯨꯡꯗ ꯂꯩꯍꯧꯔꯤꯕ ꯃꯣꯏꯅ ꯆꯤꯡ ꯑꯗꯨꯒꯤ ꯑꯀꯣꯏꯕꯗ ꯂꯥꯞꯅ ꯀꯔꯤ ꯇꯧꯕ ꯍꯥꯏꯕꯗꯨ ꯃꯤꯀꯨꯞ ꯈꯨꯗꯤꯡ ꯌꯦꯡꯁꯤꯜꯂꯤ꯫ ꯑꯗꯨꯒ ꯑꯆꯧꯕꯗꯤ ꯃꯥꯒꯤ ꯃꯅꯥꯎ ꯑꯅꯤꯕꯨ ꯀꯣꯏꯊꯤ ꯊꯤꯕꯁꯨ ꯂꯦꯞꯂꯝꯗꯦ꯫ ꯑꯆꯧꯕ ꯃꯥꯅ ꯊꯋꯥꯏ ꯌꯥꯎꯅ ꯊꯤꯖꯔꯕꯁꯨ ꯃꯅꯥꯎ ꯑꯅꯤꯒꯤ ꯈꯣꯡꯒꯨꯜ ꯂꯤꯕꯗꯤ ꯉꯝꯂꯝꯗꯦ꯫ ꯑꯁꯣꯝꯗꯅ ꯈꯨꯜꯗ ꯍꯟꯈꯤꯕ ꯅꯨꯄꯥꯁꯤꯡ ꯑꯗꯨꯅ ꯊꯣꯛꯈꯤꯕ ꯊꯧꯗꯣꯛꯁꯤꯡ ꯑꯗꯨꯕꯨ ꯂꯤꯔꯝꯃꯤ꯫ ꯑꯗꯨꯕꯨ ꯃꯆꯤꯟ ꯃꯅꯥꯎ ꯑꯅꯤ ꯊꯤꯕ ꯐꯪꯗꯕꯒꯤ ꯋꯥ ꯑꯗꯨꯗꯤ ꯂꯣꯠꯇꯨꯅ ꯊꯝꯃꯤ꯫ ꯀꯔꯤꯒꯨꯝꯕ ꯋꯥꯗꯨ ꯍꯥꯏꯔꯨꯔꯕꯗꯤ ꯃꯈꯣꯏꯒꯤ ꯏꯃꯨꯡ ꯑꯗꯨ ꯊꯋꯥꯏ ꯋꯥꯒꯅꯤ ꯍꯥꯏꯅ ꯑꯆꯧꯕꯅ ꯍꯥꯏꯗꯣꯛꯇꯅꯕ ꯍꯥꯏꯗꯨꯅ ꯍꯥꯏꯔꯛꯄꯒꯤꯅꯤ꯫ ꯃꯈꯣꯏꯅ ꯉꯁꯥꯏ ꯈꯟꯅꯔꯛꯄ ꯎꯆꯦꯛꯁꯤꯡ ꯑꯗꯨꯕꯨ ꯄꯨꯗꯨꯅ ꯂꯥꯛꯂꯒ ꯆꯤꯡ ꯑꯗꯨꯗ ꯆꯪꯅꯅꯕ ꯍꯥꯏꯅꯕꯅꯤ꯫ ꯑꯗꯨꯕꯨ ꯌꯥꯝꯂꯕ ꯎꯆꯦꯛꯁꯤꯡ ꯑꯗꯨꯕꯨ ꯀꯔꯝꯅ ꯄꯨꯒꯅꯤ? ꯃꯗꯨꯗꯁꯨ ꯅꯠꯇꯦ, ꯎꯆꯦꯛꯁꯤꯡ ꯑꯗꯨ ꯃꯤꯅ ꯐꯥꯖꯤꯟꯗꯨꯅ ꯊꯝꯈ꯭ꯔꯦ ꯈꯪꯕꯅ ꯃꯣꯏꯕꯨ ꯑꯃꯨꯛ ꯍꯥꯠꯄꯤꯔꯕꯗꯤ ꯍꯥꯏꯅ ꯈꯜꯂꯦ꯫ ꯈꯟꯕ ꯌꯥꯕ ꯈꯟꯅꯔꯕ ꯃꯇꯨꯡꯗ ꯎꯆꯦꯛ ꯃꯌꯥꯝ ꯑꯗꯨꯗ ꯈꯨꯜꯒꯤ ꯃꯤꯌꯥꯝꯅ ꯍꯥꯏꯖꯔꯝꯃꯤ, "ꯎꯆꯦꯛ ꯃꯌꯥꯝ, ꯑꯩꯈꯣꯏ ꯅꯣꯏꯒꯤ ꯅꯨꯡꯉꯥꯏꯇꯕꯁꯨ ꯈꯪꯏ꯫ ꯑꯗꯨꯅ ꯅꯣꯏꯕꯨ ꯑꯩꯈꯣꯏꯅ ꯐꯥꯖꯤꯟꯗꯨꯅ ꯊꯝꯂꯔꯣꯏ, ꯊꯥꯗꯣꯛꯂꯒꯦ꯫ ꯑꯗꯨꯕꯨ ꯑꯩꯈꯣꯏꯒꯤ ꯃꯇꯦꯡ ꯑꯃꯠꯇꯗꯤ ꯄꯥꯡꯕꯤꯌꯨ꯫" ꯎꯆꯦꯛꯁꯤꯡ ꯑꯗꯨꯅ, "ꯀꯔꯤ ꯃꯇꯦꯡꯅꯣ ꯅꯈꯣꯏꯒꯤ ꯑꯩꯈꯣꯏꯅ ꯄꯥꯡꯒꯗꯧꯔꯤꯕꯁꯤꯕꯣ?" "ꯑꯩꯈꯣꯏ ꯀꯩ ꯑꯗꯨꯒ ꯋꯥꯔꯤ ꯁꯥꯟꯅꯕ ꯄꯥꯝꯃꯤ꯫ ꯃꯣꯏꯅ ꯈꯨꯜ ꯑꯁꯤꯗꯒꯤ ꯄꯣꯠ ꯑꯊꯥꯕ ꯅꯈꯣꯏꯕꯨ ꯁꯤꯖꯤꯟꯅꯗꯨꯅ ꯄꯨꯍꯜꯂꯤꯕ ꯑꯁꯤꯒꯤ ꯃꯔꯝꯗꯣ ꯑꯩꯈꯣꯏꯁꯨ ꯈꯪꯅꯤꯡꯏ꯫ ꯑꯩꯈꯣꯏꯅ ꯋꯥꯅ ꯊꯥꯖꯕ ꯄꯣꯠ ꯆꯩ ꯀꯌꯥ ꯇꯣꯏꯅ ꯑꯁꯨꯝꯅ ꯃꯥꯡꯗꯨꯅ ꯂꯩꯔꯕꯗꯤ ꯑꯩꯈꯣꯏ ꯀꯔꯝꯅ ꯍꯤꯡꯒꯅꯤ? ꯀꯔꯤ ꯆꯥꯗꯨꯅ ꯍꯤꯡꯒꯅꯤ? ꯑꯗꯨꯅ ꯑꯩꯈꯣꯏ ꯀꯩ ꯑꯗꯨꯒ ꯋꯥꯔꯤ ꯁꯥꯟꯅꯕ ꯄꯥꯝꯃꯤ꯫ ꯃꯁꯦ ꯅꯣꯏꯅ ꯑꯃꯨꯛꯇ ꯌꯥꯅꯅꯕ ꯁꯤꯟꯕꯤꯌꯨ꯫" ꯎꯆꯦꯛꯁꯤꯡ ꯑꯗꯨ ꯈꯨꯝꯂꯛꯇꯦ ꯉꯥꯏꯍꯥꯛꯇꯤ꯫ ꯑꯗꯨꯕꯨ ꯈꯨꯜꯒꯤ ꯃꯤꯌꯥꯝꯁꯤꯡꯅ ꯍꯟꯖꯤꯟ ꯍꯟꯖꯤꯟ ꯍꯥꯏꯃꯟꯕꯗꯒꯤ ꯑꯁꯨꯝꯅ ꯍꯥꯏꯔꯛꯏ, "ꯑꯩꯈꯣꯏ ꯁꯤꯜꯂꯒꯦ, ꯅꯣꯏꯒ ꯋꯥꯔꯤ ꯁꯥꯟꯅꯍꯜꯂꯒꯦ꯫ ꯑꯗꯨꯕꯨ ꯊꯣꯛꯂꯛꯄ ꯑꯐ ꯐꯠꯇꯗꯤ ꯅꯣꯏꯒꯤ ꯁꯔꯨꯛ ꯑꯣꯏꯖꯧ꯫ ꯀꯩꯁꯤꯡ ꯑꯗꯨꯅ ꯀꯔꯤ ꯇꯧꯔꯛꯀꯅꯤ ꯍꯥꯏꯕ ꯑꯩꯈꯣꯏꯅ ꯍꯥꯏꯕ ꯉꯝꯂꯣꯏ꯫" ꯌꯥꯅꯕ ꯑꯃ ꯄꯨꯔꯛꯄꯗꯒꯤ ꯈꯨꯜꯒꯤ ꯅꯨꯄꯥ ꯑꯍꯜ ꯅꯠꯇꯕ ꯄꯨꯂꯞ ꯑꯗꯣ ꯃꯈꯨꯠꯇ ꯊꯥꯡ ꯑꯃꯃꯝ ꯄꯥꯏꯅꯗꯨꯅ ꯈꯨꯜ ꯑꯗꯨꯗꯒꯤ ꯊꯣꯛꯂꯛꯏ꯫ ꯎꯆꯦꯛꯁꯤꯡ ꯑꯗꯨꯁꯨ ꯃꯣꯏꯒꯤ ꯃꯊꯛꯇ ꯄꯥꯏꯗꯨꯅ ꯆꯠꯃꯤꯟꯅꯔꯤ꯫ ꯂꯦꯞꯇꯅ ꯂꯥꯛꯄꯅ ꯉꯁꯥꯏꯒꯤ ꯀꯩꯒ ꯌꯣꯡꯖꯥꯎꯒꯅ ꯂꯩꯔꯤꯕ ꯆꯤꯡ ꯃꯅꯥꯛꯇ ꯅꯨꯄꯥ ꯈꯔ ꯂꯩꯍꯧꯕ ꯃꯐꯝ ꯑꯗꯨ ꯌꯧꯔꯛꯂꯤ꯫ ꯃꯐꯝ ꯑꯗꯨ ꯌꯧꯕꯗꯒꯤꯗꯤ ꯋꯥ ꯈꯟꯅꯗꯨꯅ ꯎꯆꯦꯛꯅ ꯃꯥꯡ ꯊꯥꯔꯒ ꯆꯤꯡ ꯑꯗꯨ ꯇꯝꯅ ꯂꯥꯛꯄ ꯍꯧꯔꯦ꯫ ꯃꯤꯌꯥꯝ ꯑꯗꯨꯒ ꯎꯆꯦꯛꯁꯤꯡꯒ ꯂꯥꯛꯄꯗꯨ ꯎꯕꯗꯒꯤ ꯆꯤꯡ ꯑꯗꯨꯗꯒꯤ ꯀꯩꯌꯥꯝ ꯑꯃ ꯉꯪꯗꯨꯅ ꯊꯣꯛꯂꯛꯏ꯫ ꯀꯩꯁꯤꯡ ꯑꯗꯨꯅ ꯑꯗꯨꯝꯅ ꯉꯪꯗꯨꯅ ꯊꯣꯛꯂꯛꯄꯗꯨ ꯎꯕꯗ ꯅꯨꯄꯥꯁꯤꯡ ꯑꯗꯨ ꯀꯤꯔꯝꯃꯤ꯫ ꯀꯤꯕꯅ ꯃꯁꯥꯗꯨ ꯊꯛ ꯊꯛ ꯅꯤꯛꯄ ꯌꯥꯎꯅꯔꯦ꯫ ꯀꯤꯕ ꯍꯦꯟꯃꯟꯈꯤꯕꯅ ꯃꯄꯥꯟ ꯊꯣꯛꯆꯤꯟꯕ ꯐꯥꯎꯕ ꯌꯥꯎꯁꯤꯜꯂꯤ꯫ ꯂꯥꯞꯅ ꯄꯥꯏꯔꯝꯕꯗꯒꯤ ꯆꯤꯡ ꯃꯅꯥꯛꯇ ꯆꯪꯁꯤꯜꯂꯛꯇꯨꯅ ꯀꯩ ꯃꯌꯥꯝꯒꯤ ꯃꯀꯣꯛ ꯀꯩ ꯑꯗꯨꯒ ꯋꯥꯔꯤ ꯁꯥꯟꯅꯩ꯫ ꯎꯆꯦꯛꯁꯤꯡꯒ ꯋꯥꯔꯤ ꯀꯨꯏꯅ ꯁꯥꯟꯅꯔꯕ ꯃꯇꯨꯡꯗ ꯎꯆꯦꯛꯁꯤꯡ ꯑꯗꯨ ꯅꯨꯄꯥꯁꯤꯡ ꯑꯗꯨꯅ ꯂꯩꯔꯤꯕ ꯃꯐꯝ ꯑꯗꯨꯗ ꯄꯥꯏꯔꯛꯏ, ꯑꯗꯨꯒ ꯑꯁꯨꯝꯅ ꯍꯥꯏꯔꯛꯏ, "ꯅꯈꯣꯏ ꯍꯟꯈ꯭ꯔꯣ꯫ ꯃꯣꯏꯒ ꯇꯥꯏꯕꯪ ꯃꯤ ꯅꯣꯏꯒ ꯋꯥꯔꯤ ꯁꯥꯟꯅꯕꯒꯤ ꯀꯥꯟꯅꯕ ꯀꯔꯤꯁꯨ ꯂꯩꯇꯦ꯫ ꯌꯣꯡꯖꯥꯎꯁꯤꯡ ꯑꯁꯤꯅ ꯁꯥꯎꯔꯛꯇ꯭ꯔꯤꯉꯩꯗ ꯅꯣꯏ ꯍꯜꯂꯣ ꯍꯥꯏꯅ ꯍꯥꯏꯔꯛꯏ꯫" ꯑꯁꯤ ꯍꯥꯏꯗꯨꯅ ꯇꯝꯂꯔꯦ꯫ ꯎꯆꯦꯛꯀꯤ ꯋꯥꯗꯨꯗ ꯍꯟꯁꯤ ꯀꯗꯥꯏ ꯍꯜꯂꯣꯏꯁꯤ ꯀꯗꯥꯏ ꯈꯟꯅꯔꯝꯃꯤ꯫ ꯀꯔꯤꯒꯨꯝꯕ ꯍꯜꯂꯒꯗꯤ ꯍꯥꯟꯅꯒꯨꯝꯅ ꯃꯈꯣꯏꯅ ꯊꯥꯖꯕ ꯄꯣꯠ ꯀꯌꯥꯕꯨ ꯑꯃꯥꯡ ꯑꯇꯥ ꯊꯣꯛꯀꯗꯧꯔꯤꯕꯅꯤ꯫ ꯑꯗꯨꯅ ꯍꯟꯗꯅ ꯃꯈꯣꯏꯒ ꯑꯔꯦꯞꯄ ꯋꯥꯔꯤ ꯑꯃ ꯁꯥꯟꯅꯅꯕ ꯍꯥꯏꯗꯨꯅ ꯍꯥꯏꯅꯔꯦ꯫ ꯑꯗꯨꯒ ꯎꯆꯦꯛꯁꯤꯡ ꯑꯗꯨꯗ ꯍꯥꯏꯔꯛꯏ, "ꯎꯆꯦꯛ ꯅꯈꯣꯏꯅ ꯀꯩꯁꯤꯡꯗ ꯑꯁꯨꯝꯅ ꯍꯥꯏꯕꯤꯌꯨ, ꯑꯩꯈꯣꯏ ꯃꯣꯏꯒ ꯋꯥꯔꯤ ꯁꯥꯗ꯭ꯔꯤꯕ ꯃꯈꯩꯗꯤ ꯈꯨꯜ ꯑꯗꯨꯗ ꯑꯃꯨꯛ ꯍꯟꯅ ꯍꯜꯂꯔꯣꯏ꯫ ꯑꯩꯈꯣꯏ ꯃꯣꯏꯒ ꯋꯥꯔꯤ ꯁꯥꯟꯅꯕ ꯄꯥꯝꯃꯤ ꯍꯥꯏꯕꯤꯌꯨ꯫" ꯎꯆꯦꯛ ꯑꯗꯨ ꯇꯥꯏꯕꯪ ꯃꯤꯒ ꯀꯩ ꯑꯗꯨꯒ ꯄꯥꯎ ꯇꯝꯊꯣꯛ ꯇꯝꯁꯤꯟ ꯉꯥꯏꯍꯥꯛ ꯀꯣꯏꯄꯥꯏ ꯄꯥꯏꯗꯨꯅ ꯂꯩ꯫ ꯑꯃꯅ ꯋꯥꯔꯤ ꯁꯥꯔꯣꯏ, ꯑꯃꯅ ꯁꯥꯗꯅꯗꯤ ꯍꯜꯂꯣꯏ꯫ ꯑꯁꯨꯝꯅ ꯇꯧꯔꯛꯄꯅ ꯑꯍꯤꯡꯁꯨ ꯑꯣꯏꯁꯤꯜꯂꯛꯂꯦ꯫ ꯑꯁꯣꯝꯗꯅ ꯈꯨꯜꯗꯗꯤ ꯅꯨꯄꯤ ꯑꯉꯥꯡꯒ ꯑꯍꯜ ꯑꯣꯏꯔꯕ ꯃꯤ ꯈꯛꯇ ꯉꯥꯏꯍꯧꯔꯦ꯫ ꯂꯥꯛꯀꯗ꯭ꯔꯥ ꯍꯥꯏꯗꯨꯅ ꯊꯣꯡꯒꯥꯜꯗ ꯆꯦꯟꯊꯣꯛꯇꯨꯅ ꯌꯦꯡꯅꯖꯩ꯫ ꯑꯗꯨꯕꯨ ꯂꯥꯛꯄ ꯀꯧꯕꯗꯤ ꯅꯥꯏꯗꯕꯅ ꯌꯨꯝꯒꯤ ꯑꯍꯜꯁꯤꯡꯅ ꯊꯦꯝꯖꯤꯟꯕꯤꯗꯨꯅ ꯋꯥꯈꯜ ꯐꯥꯊꯍꯟꯕꯤꯗꯨꯅ ꯑꯍꯤꯡꯗꯨꯃ ꯍꯧꯈ꯭ꯔꯦ꯫ ꯅꯣꯡꯉꯥꯟꯕꯗ ꯐꯥꯎꯕ ꯂꯥꯛꯂꯝꯗꯦ꯫ ꯁꯣꯝꯗꯅ ꯀꯝꯗꯧꯔꯤ? ꯈꯨꯜꯒꯤ ꯅꯨꯄꯥꯁꯤꯡ ꯑꯗꯨ ꯃꯤꯀꯞ ꯊꯣꯛꯂꯛꯄꯗ ꯃꯁꯥꯁꯤꯡ ꯑꯗꯨ ꯄꯨꯟꯁꯤꯟꯗꯨꯅ ꯊꯝꯕꯤꯔꯝꯃꯤ꯫ ꯀꯅꯥꯅ ꯄꯨꯜꯂꯤꯕꯅꯣ ꯍꯥꯏꯕꯗꯤ ꯈꯪꯅꯔꯝꯗꯦ꯫ ꯃꯈꯣꯡ ꯃꯈꯨꯠ ꯄꯨꯝꯕ ꯎꯗ ꯄꯨꯟꯁꯤꯟꯗꯨꯅ ꯎ ꯑꯃꯃꯝꯗ ꯃꯤ ꯑꯃꯃꯝ ꯏꯀꯣꯏ ꯀꯣꯏꯅ ꯄꯨꯜꯂꯤ꯫ ꯋꯥ ꯉꯥꯡꯗꯅꯕ ꯃꯌꯥꯗ ꯎꯔꯤꯅ ꯄꯨꯟꯁꯤꯜꯂꯤ꯫ ꯋꯥ ꯉꯥꯡꯕꯁꯨ ꯊꯣꯛꯇ, ꯄꯥꯈꯠꯄꯒ ꯀꯤꯕꯒꯅ ꯀꯞꯄ ꯑꯃꯗꯤ ꯃꯄꯥꯟ ꯊꯣꯛꯆꯤꯟꯕꯁꯨ ꯌꯥꯎꯅꯔꯦ꯫ ꯃꯈꯣꯏꯕꯨ ꯄꯨꯜꯂꯤꯕꯗꯨ ꯆꯤꯡꯒꯤ ꯈ꯭ꯋꯥꯏꯗꯒꯤ ꯃꯇꯣꯟꯗ ꯑꯣꯏꯕꯅ ꯃꯈꯥꯗ ꯀꯔꯤ ꯀꯔꯤ ꯂꯩ ꯍꯥꯏꯕꯗꯤ ꯎꯔꯝꯃꯤ꯫ ꯀꯔꯤ ꯉꯥꯡꯅꯔꯤꯕꯅꯣ ꯍꯥꯏꯕꯗꯤ ꯇꯥꯗꯦ, ꯑꯗꯨꯕꯨ ꯀꯩꯒ ꯎꯆꯦꯛꯀ ꯌꯣꯡꯖꯥꯎꯒ ꯃꯈꯣꯏ ꯋꯥꯔꯤ ꯑꯔꯨꯕ ꯁꯥꯟꯅꯕꯒꯤ ꯃꯑꯣꯡꯗ ꯂꯩꯔꯝꯃꯤ꯫ ꯁꯣꯝꯗ ꯈꯨꯜꯗ ꯅꯨꯄꯥ ꯅꯍꯥ ꯈꯔ ꯁꯣꯔ ꯃꯄꯤ ꯍꯣꯟꯗꯨꯅ ꯆꯦꯟꯅꯔꯛꯏ꯫ ꯉꯔꯥꯡ ꯑꯍꯤꯡ ꯃꯈꯣꯏ ꯃꯐꯝ ꯑꯗꯨꯗ ꯑꯗꯨꯝ ꯂꯦꯛꯄ ꯍꯥꯏꯅꯩ꯫ ꯑꯗꯨꯕꯨ ꯂꯦꯛꯄ ꯀꯤꯕ ꯃꯈꯣꯏ ꯈꯔ ꯑꯗꯨꯅ ꯈꯨꯜ ꯇꯝꯅ ꯆꯦꯜꯂꯛꯂꯤꯕꯅꯤ꯫ ꯃꯣꯏꯗ ꯂꯩꯍꯧꯔꯤꯕ ꯅꯨꯄꯥꯁꯤꯡ ꯑꯗꯨ ꯐꯥꯈ꯭ꯔꯦ ꯍꯥꯏꯕꯁꯨ ꯈꯪꯕ ꯅꯠꯇꯦ꯫ ꯂꯩꯍꯧꯔꯤꯕ ꯃꯑꯣꯡ ꯑꯗꯨ ꯎꯕꯗ ꯀꯤꯗꯨꯅ ꯆꯦꯜꯂꯛꯄꯅꯤ꯫ ꯃꯥꯒꯤ ꯃꯥꯒꯤ ꯃꯌꯨꯝꯗ ꯆꯦꯟꯁꯤꯟꯅꯔꯛꯇꯨꯅ ꯃꯈꯣꯏꯅ ꯊꯦꯡꯅꯔꯛꯄ ꯎꯔꯛꯄꯁꯤꯡ ꯑꯗꯨ ꯇꯝꯅꯔꯦ꯫ ꯄꯥꯎꯗꯨ ꯌꯨꯝ ꯑꯃꯗꯒꯤ ꯌꯨꯝ ꯑꯃꯗ ꯃꯊꯪ ꯃꯊꯪ ꯇꯥꯟꯅꯔꯛꯏ꯫ ꯈꯨꯗꯛ ꯑꯗꯨꯗ ꯀꯤꯃꯟꯕꯅ ꯃꯤꯑꯣꯏ ꯈꯔꯗꯤ ꯃꯄꯣꯠ ꯃꯆꯩ ꯌꯣꯝꯁꯤꯜꯂꯒ ꯑꯇꯣꯞꯄ ꯈꯨꯜꯗ ꯆꯠꯅꯅꯕ ꯍꯥꯏꯗꯨꯅ ꯂꯣꯏꯁꯤꯟꯕꯁꯨ ꯌꯥꯎꯔꯤ꯫ ꯑꯗꯨꯒ ꯃꯈꯣꯏ ꯑꯌꯥꯝꯕꯗꯤ ꯆꯤꯡ ꯑꯗꯨꯗ ꯆꯠꯅꯅꯕ ꯍꯥꯏꯗꯨꯅ ꯈꯟꯅꯔꯝꯃꯤ꯫ ꯃꯄꯣꯠ ꯃꯆꯩ ꯂꯣꯏꯁꯤꯟꯗꯨꯅ ꯆꯠꯅꯅꯕ ꯂꯣꯏꯁꯤꯟꯕ ꯃꯤꯁꯤꯡ ꯑꯗꯨ ꯆꯠꯈꯤꯕꯒ ꯂꯩꯍꯧꯔꯤꯕ ꯃꯈꯣꯏ ꯑꯉꯥꯡ ꯑꯍꯜ ꯑꯃꯠꯇ ꯈꯥꯛꯇꯅ ꯈꯨꯜ ꯑꯗꯨꯗꯒꯤ ꯊꯣꯔꯛꯂꯒ ꯆꯤꯡ ꯑꯗꯨ ꯇꯝꯅ ꯂꯥꯛꯂꯝꯃꯤ꯫ ꯄꯤꯛꯇ ꯄꯤꯛꯂꯤꯕ ꯑꯉꯥꯡ ꯑꯣꯏꯔꯕꯁꯨ ꯈꯨꯜ ꯑꯗꯨꯗ ꯂꯩꯍꯧꯗ꯭ꯔꯦ꯫ ꯃꯥꯅ ꯃꯥꯅ ꯑꯉꯝꯕ ꯆꯩ, ꯊꯥꯡ, ꯇꯦꯟ ꯁꯥꯗꯨꯅ ꯄꯨꯔꯛꯄ ꯀꯌꯥꯁꯨ ꯌꯥꯎꯔꯤ꯫ ꯃꯈꯣꯏ ꯑꯌꯥꯝꯕꯅ ꯃꯈꯨꯠꯇ ꯃꯩ ꯊꯥꯅꯅꯕ ꯄꯣꯠꯂꯝ ꯄꯥꯏꯗꯨꯅ ꯂꯥꯛꯂꯝꯃꯤ꯫ ꯃꯈꯣꯏ ꯃꯌꯥꯝꯅ ꯂꯥꯛꯄꯗꯗꯤ ꯅꯨꯄꯥꯁꯤꯡ ꯑꯗꯨꯅ ꯂꯩꯍꯧꯕꯅꯤ ꯍꯥꯏꯗꯨꯅ ꯇꯝꯂꯛꯄ ꯆꯤꯡ ꯑꯗꯨꯗ ꯅꯨꯄꯥ ꯑꯃꯠꯇꯁꯨ ꯂꯩꯕ ꯎꯔꯝꯗꯦ꯫ ꯉꯥꯏꯍꯥꯛ ꯑꯁꯨꯝ ꯊꯤꯕ ꯌꯥꯕ ꯊꯤꯔꯕ ꯃꯇꯨꯡꯗ ꯃꯈꯣꯏꯅ ꯂꯩꯔꯤꯕ ꯆꯤꯡ ꯑꯗꯨꯒ ꯅꯛꯅꯅ ꯆꯤꯡ ꯑꯃ ꯂꯩꯕꯗꯨ ꯎꯔꯝꯃꯤ꯫ ꯆꯤꯡ ꯑꯗꯨꯗ ꯀꯔꯤꯁꯨ ꯂꯩꯕꯒꯤ ꯃꯃꯤ ꯇꯥꯔꯝꯗꯦ, ꯑꯗꯨꯕꯨ ꯈꯪꯍꯧꯗꯅ ꯎꯆꯦꯛ ꯃꯌꯥꯝ ꯑꯃ ꯄꯥꯏꯊꯣꯔꯛꯈꯤ꯫ ꯑꯁꯨꯝꯅ ꯎꯆꯦꯛꯁꯤꯡ ꯑꯗꯨ ꯄꯥꯏꯊꯣꯔꯛꯄꯗꯨꯗ ꯃꯈꯣꯏꯅ ꯆꯤꯡ ꯑꯁꯤꯗ ꯁꯣꯏꯗꯅ ꯂꯩꯔꯝꯒꯅꯤ ꯍꯥꯏꯅ ꯈꯟꯗꯨꯅ ꯆꯤꯡ ꯑꯗꯨꯗ ꯆꯪꯕꯗ ꯀꯔꯤꯒꯨꯝꯕ ꯈꯔꯗꯤ ꯁꯣꯏꯗꯅ ꯈꯪꯒꯅꯤ ꯍꯥꯏꯅ ꯈꯜꯂꯝꯃꯤ꯫ ꯑꯗꯨꯒꯤ ꯃꯇꯨꯡꯗ ꯃꯈꯣꯏ ꯄꯨꯟꯅ ꯇꯥꯟꯅꯗꯨꯅ ꯃꯈꯣꯏꯅ ꯂꯩꯔꯤꯕ ꯆꯤꯡ ꯑꯗꯨꯗꯒꯤ ꯋꯥ ꯃꯀꯛ ꯑꯃꯃꯝ ꯁꯦꯝꯗꯨꯅ ꯄꯥꯏꯅꯔꯝꯃꯤ꯫ ꯋꯥ ꯃꯀꯛꯀꯤ ꯃꯇꯣꯟ ꯊꯪꯕ ꯑꯗꯨꯗ ꯃꯩ ꯊꯥꯔꯝꯃꯤ꯫ ꯃꯤꯑꯣꯏ ꯈꯨꯗꯤꯡ ꯈꯨꯠꯇ ꯋꯥ ꯃꯀꯛꯅ ꯁꯦꯝꯕ ꯃꯇꯣꯟꯗ ꯃꯩ ꯆꯥꯛꯄ ꯑꯃꯃꯝ ꯄꯥꯏꯗꯨꯅ ꯃꯥꯡꯗ ꯎꯔꯤꯕ ꯆꯤꯡ ꯑꯗꯨ ꯇꯝꯅ ꯂꯥꯛꯅꯔꯦ꯫ ꯃꯣꯏꯅ ꯆꯤꯡ ꯑꯗꯨꯗ ꯀꯥꯔꯛꯄ ꯃꯇꯝꯗꯗꯤ ꯆꯤꯡ ꯑꯗꯨ ꯏꯍꯥꯡ ꯍꯥꯡꯗꯨꯅ ꯂꯩꯔꯝꯃꯤ꯫ ꯋꯥ ꯉꯥꯡꯕ ꯊꯣꯛꯇꯕ ꯎꯄꯥꯜ ꯑꯗꯨ ꯅꯠꯇꯅ ꯀꯅꯥꯁꯨ ꯂꯩꯔꯝꯗꯦ꯫ ꯑꯁꯨꯝ ꯀꯥꯔꯛꯄꯗ ꯆꯤꯡ ꯑꯗꯨꯒꯤ ꯃꯇꯣꯟ ꯃꯅꯥꯛ ꯅꯛꯁꯤꯟꯗꯨꯅ ꯌꯦꯡꯂꯨꯕꯗ ꯃꯈꯣꯏ ꯈꯨꯜꯒꯤ ꯅꯨꯄꯥꯁꯤꯡ ꯑꯗꯨ ꯄꯨꯟꯗꯨꯅ ꯊꯝꯂꯤꯕꯗꯨ ꯎꯔꯦ꯫ ꯃꯗꯨ ꯎꯕꯗ ꯃꯄꯥ ꯃꯄꯥ ꯆꯦꯟꯁꯤꯟꯗꯨꯅ ꯄꯨꯜꯂꯤꯕꯗꯨ ꯂꯧꯊꯣꯛꯄꯤꯔꯝꯃꯤ꯫ ꯅꯨꯄꯥꯁꯤꯡ ꯑꯗꯨꯗꯤ ꯃꯁꯥꯁꯤꯡ ꯑꯗꯨ ꯆꯣꯛꯊꯕꯅ ꯍꯦꯟꯈꯤꯕꯅ ꯋꯥ ꯑꯃꯠꯇ ꯍꯥꯏꯕ ꯉꯝꯂꯝꯗꯦ꯫ ꯑꯗꯨꯕꯨ ꯅꯨꯄꯥ ꯑꯃ ꯋꯥꯔꯕ ꯈꯣꯟꯖꯦꯜꯒ ꯂꯣꯏꯅꯅ ꯍꯥꯏꯔꯛꯏ, "ꯑꯩꯈꯣꯏ ꯃꯐꯝ ꯑꯁꯤꯗ ꯀꯨꯏꯅ ꯂꯩꯕ ꯌꯥꯔꯣꯏ꯫ ꯆꯠꯂꯁꯤ꯫ ꯀꯩꯁꯤꯡ ꯑꯗꯨ ꯂꯥꯛꯂꯕꯗꯤ ꯑꯩꯈꯣꯏ ꯂꯣꯏꯅ ꯍꯥꯠꯈꯤꯕ ꯇꯥꯔꯦ꯫" ꯅꯨꯄꯥꯗꯨꯒꯤ ꯋꯥꯗꯨ ꯇꯥꯔꯕ ꯃꯇꯨꯡꯗ ꯃꯈꯣꯏ ꯆꯠꯅꯅꯕ ꯁꯦꯝ ꯁꯥꯔꯦ꯫ ꯃꯈꯣꯏꯅ ꯆꯠꯂꯝꯗꯥꯏꯗ ꯆꯤꯡ ꯑꯗꯨꯗ ꯃꯨꯟꯅ ꯌꯦꯡꯗꯨꯅ ꯃꯈꯨꯠꯇ ꯄꯥꯏꯔꯛꯄ ꯃꯩ ꯌꯥꯎꯕ ꯋꯥ ꯑꯗꯨꯁꯨ ꯂꯪꯁꯤꯜꯂꯝꯃꯤ꯫ ꯆꯥꯎꯔꯕ ꯆꯤꯡ ꯑꯗꯨ ꯃꯩꯅ ꯇꯨꯝꯅ ꯆꯥꯛꯂꯝꯃꯤ꯫ ꯈꯨꯜꯒꯤ ꯃꯤꯑꯣꯏꯁꯤꯡ ꯑꯗꯨꯗꯤ ꯃꯌꯨꯝ ꯃꯌꯨꯝꯗ ꯍꯟꯅꯈ꯭ꯔꯦ꯫ ꯃꯤꯁꯤꯡ ꯑꯗꯨꯅ ꯈꯨꯜ ꯌꯧꯗꯨꯅ ꯃꯌꯨꯝ ꯃꯌꯨꯝꯗ ꯂꯩꯅꯈꯤꯕ꯫ ꯑꯗꯨꯒ ꯁꯣꯝꯗꯅ ꯀꯩ ꯑꯃꯗꯤ ꯌꯣꯡ ꯃꯈꯣꯏꯅ ꯌꯨꯝꯗ ꯍꯜꯂꯛꯄꯗ ꯃꯈꯣꯏꯒꯤ ꯌꯨꯝ ꯑꯣꯏꯔꯤꯕ ꯆꯤꯡꯖꯥꯎ ꯑꯗꯨ ꯃꯩꯅ ꯇꯨꯝꯅ ꯆꯥꯛꯇꯨꯅ ꯂꯩꯔꯝꯂꯦ꯫ ꯃꯈꯣꯏꯒꯤ ꯃꯌꯨꯝ ꯃꯩꯅ ꯇꯨꯝꯅ ꯆꯥꯛꯇꯨꯅ ꯂꯩꯔꯝꯕꯗꯨ ꯎꯕꯗ ꯅꯨꯡꯉꯥꯏꯇꯕ ꯑꯁꯥꯎꯕꯅ ꯊꯨꯝꯍꯠꯈꯤꯗꯨꯅ ꯂꯥꯎꯕ ꯈꯣꯡꯕ ꯀꯌꯥ ꯇꯧꯔꯝꯃꯤ꯫ ꯄꯦꯟꯗ꯭ꯔꯕ ꯌꯣꯡ ꯑꯃꯗꯤ ꯀꯩꯁꯤꯡ ꯑꯗꯨ ꯈꯨꯜꯗꯨ ꯇꯝꯅ ꯂꯥꯛꯏ, ꯃꯈꯣꯏꯒꯤ ꯌꯨꯝ ꯑꯣꯏꯔꯤꯕ ꯆꯤꯡ ꯑꯗꯨꯕꯨ ꯃꯩ ꯊꯥꯗꯣꯛꯂꯝꯕꯒꯤ ꯂꯃꯟ ꯈꯨꯝꯒꯦ ꯈꯟꯗꯨꯅ꯫ ꯁꯣꯝꯗ ꯈꯨꯜꯒꯤ ꯃꯤꯁꯤꯡ ꯑꯗꯨꯗꯤ ꯏꯃꯨꯡꯗ ꯄꯣꯊꯥꯅꯗꯨꯅ ꯂꯩ꯫ ꯑꯗꯨꯕꯨ ꯑꯊꯧꯕ ꯃꯥꯒꯤ ꯏꯃꯨꯡꯗꯗꯤ ꯄꯣꯊꯥꯅꯗꯦ꯫ ꯃꯆꯥ ꯑꯅꯤ ꯊꯤꯕ ꯐꯪꯗꯅ ꯍꯜꯂꯛꯄꯗꯨꯗ ꯊꯋꯥꯏ ꯅꯨꯡꯉꯥꯏꯖꯔꯝꯗꯦ꯫ ꯏꯃꯨꯡꯒꯤ ꯃꯤ ꯄꯨꯝꯕ ꯀꯞꯇꯨꯅ ꯂꯩꯔꯝꯃꯤ꯫ ꯃꯈꯣꯏꯅ ꯀꯣꯏꯊꯤ ꯊꯤꯔꯛꯄꯅꯤ ꯆꯤꯡ ꯑꯗꯨꯗ, ꯑꯗꯨꯕꯨ ꯐꯪꯂꯛꯇꯕꯅꯤ꯫ ꯀꯞꯇꯨꯅ ꯂꯩꯔꯝꯕ ꯃꯔꯛꯇꯨꯗ ꯑꯊꯧꯕꯒꯤ ꯃꯃꯧ ꯃꯉꯥ ꯑꯗꯨꯗꯤ ꯄꯣꯊꯥꯔꯝꯗꯦ꯫ ꯃꯄꯥꯜꯗ ꯊꯣꯛꯂꯒ ꯀꯣꯏꯌꯦꯡ ꯌꯦꯡꯗꯨꯅ ꯂꯩ꯫ ꯃꯈꯣꯏꯅ ꯑꯁꯨꯝꯅ ꯌꯦꯡꯗꯨꯅ ꯂꯩꯔꯤꯉꯩꯗ ꯀꯩꯒ ꯌꯣꯡ ꯃꯌꯥꯝ ꯂꯥꯛꯄꯒꯤ ꯃꯈꯣꯜ ꯇꯥꯔꯝꯃꯤ꯫ ꯃꯈꯣꯜ ꯑꯗꯨ ꯇꯥꯕꯒ ꯃꯈꯨꯠꯇ ꯃꯩ ꯆꯥꯛꯂꯕ ꯎ ꯑꯗꯨ ꯄꯥꯏꯅꯗꯨꯅ ꯀꯩꯒ ꯌꯣꯡꯒꯅ ꯂꯥꯛꯂꯤꯕ ꯃꯥꯏꯀꯩ ꯑꯗꯨꯗ ꯆꯦꯟꯈꯤꯔꯝꯃꯤ꯫ ꯃꯈꯣꯏꯒꯤ ꯈꯨꯜꯒꯤ ꯑꯆꯧꯕ ꯄꯨꯈ꯭ꯔꯤ ꯑꯗꯨ ꯂꯥꯟꯊꯣꯛꯄꯒ ꯌꯣꯡ ꯑꯃꯗꯤ ꯀꯩꯁꯤꯡ ꯑꯗꯨ ꯐꯤꯅ ꯀꯨꯞꯇꯨꯅ ꯊꯝꯕ ꯑꯆꯧꯕ ꯄꯨꯈ꯭ꯔꯤ ꯑꯃꯗ ꯑꯃꯨꯛ ꯇꯥꯁꯤꯜꯂꯝꯃꯤ꯫ ꯄꯨꯈ꯭ꯔꯤ ꯑꯗꯨꯗꯤ ꯏꯁꯤꯡꯒꯤ ꯄꯨꯈ꯭ꯔꯤ ꯅꯠꯇꯕꯅ ꯃꯈꯣꯏ ꯄꯨꯈ꯭ꯔꯤ ꯑꯗꯨꯗꯒꯤ ꯊꯨꯅ ꯀꯥꯅꯅꯕ ꯍꯣꯠꯅꯔꯝꯃꯤ꯫ ꯑꯁꯨꯝꯅ ꯄꯨꯈ꯭ꯔꯤ ꯑꯗꯨꯗꯒꯤ ꯀꯥꯈꯠꯅꯕ ꯍꯥꯏꯗꯨꯅ ꯍꯣꯠꯅꯔꯤꯉꯩꯗ ꯑꯊꯧꯕꯒꯤ ꯃꯃꯧ ꯃꯉꯥ ꯑꯗꯨꯅ ꯊꯨꯅ ꯌꯥꯡꯅ ꯆꯦꯟꯁꯤꯜꯂꯛꯇꯨꯅ ꯄꯥꯏꯔꯛꯄ ꯃꯩ ꯑꯗꯨ ꯄꯨꯈ꯭ꯔꯤ ꯑꯗꯨꯗ ꯂꯪꯁꯤꯜꯂꯝꯃꯤ꯫ ꯃꯩ ꯑꯗꯨꯗ ꯂꯪꯁꯤꯟꯕꯗ ꯊꯥꯎꯒꯤ ꯄꯨꯈ꯭ꯔꯤ ꯑꯗꯨ ꯃꯩꯒꯤ ꯃꯅꯤꯜ ꯐꯪꯕꯗꯒꯤ ꯃꯩ ꯆꯥꯛꯂꯛꯇꯨꯅ ꯄꯨꯈ꯭ꯔꯤ ꯑꯗꯨꯗ ꯇꯥꯁꯤꯟꯗꯨꯅ ꯂꯩꯔꯤꯕ ꯌꯣꯡ ꯑꯃꯗꯤ ꯀꯩꯁꯤꯡ ꯑꯗꯨ ꯃꯩꯅ ꯍꯦꯛꯇ ꯇꯨꯝꯅ ꯄꯨꯂꯞ ꯆꯥꯛꯇꯨꯅ ꯁꯤꯈꯤꯔꯝꯃꯤ꯫ ꯃꯈꯣꯏ ꯃꯉꯥ ꯑꯗꯨ ꯌꯣꯡ ꯑꯃꯗꯤ ꯀꯩꯁꯤꯡ ꯑꯗꯨꯅ ꯃꯩꯆꯥꯛ ꯈꯥꯡꯕꯗꯨ ꯎꯔꯒ ꯅꯣꯛꯆꯩ꯫ ꯃꯈꯣꯏꯒꯤ ꯈꯨꯜꯒꯤ ꯃꯤꯁꯤꯡ ꯍꯥꯠꯄꯒꯤ ꯃꯈꯣꯏꯗ ꯑꯋꯥꯕ ꯀꯌꯥ ꯑꯃ ꯄꯤꯔꯛꯄꯒꯤ ꯗꯟꯗꯤꯅꯤ ꯈꯟꯗꯨꯅ꯫ ꯑꯗꯨꯒ ꯃꯧ ꯑꯇꯣꯝꯕꯤ ꯑꯅꯤ ꯑꯗꯨꯁꯨ ꯃꯥꯒꯤ ꯅꯨꯄꯥ ꯊꯤꯕ ꯐꯪꯍꯟꯗꯕꯗꯨ ꯃꯣꯏꯅ ꯃꯔꯝ ꯑꯣꯏꯔꯒꯅꯤ ꯈꯟꯗꯨꯅ ꯃꯣꯏꯅ ꯑꯋꯥꯕ ꯈꯥꯡꯕꯗꯨ ꯎꯔꯒ ꯄꯦꯟꯅ ꯅꯣꯛꯏ꯫ ꯆꯥꯎꯔꯕ ꯄꯨꯈ꯭ꯔꯤ ꯑꯗꯨ ꯃꯩ ꯆꯥꯛꯄꯗ ꯃꯩꯈꯨ ꯃꯄꯩ ꯃꯄꯩ ꯀꯥꯔꯝꯃꯤ꯫ ꯑꯁꯨꯝꯅ ꯃꯩꯈꯨ ꯃꯄꯩ ꯃꯄꯩ ꯀꯥꯔꯛꯄ ꯑꯃꯗꯤ ꯀꯩꯒ ꯌꯣꯡꯒ ꯃꯩꯆꯥꯛ ꯈꯥꯡꯕꯒꯤ ꯈꯣꯡꯂꯛꯄꯒꯤ ꯃꯈꯣꯜ ꯑꯗꯨ ꯇꯥꯕꯗ ꯈꯨꯜꯒꯤ ꯃꯤꯌꯥꯝ ꯄꯨꯝꯕ ꯆꯦꯟꯊꯣꯔꯛꯇꯨꯅ ꯌꯦꯡꯅꯔꯤ꯫ ꯌꯦꯡꯅꯔꯝꯕꯗꯒꯤ ꯀꯅꯥꯅ ꯀꯔꯝꯅ ꯇꯧꯔꯤꯕꯅꯣ ꯍꯥꯏꯅ ꯍꯥꯏꯅꯔꯛꯏ꯫ ꯁꯨꯝ ꯍꯪꯅꯔꯛꯄꯗꯗꯤ ꯑꯊꯧꯕꯅ ꯄꯥꯎꯈꯨꯝ ꯄꯤꯔꯛꯏ, "ꯑꯩꯒꯤ ꯏꯃꯧ ꯃꯉꯥꯅ ꯈꯨꯜ ꯑꯁꯤꯕꯨ ꯀꯟꯅꯅꯕꯅꯤ ꯍꯥꯏꯗꯨꯅ ꯃꯤꯌꯥꯝꯒꯤꯗꯃꯛ ꯊꯕꯛ ꯑꯁꯤ ꯇꯧꯈꯤꯕꯅꯤ꯫" ꯃꯈꯥ ꯑꯃꯨꯛ ꯇꯥꯔꯛꯇꯨꯅ, "ꯃꯈꯣꯏ ꯃꯉꯥꯅ ꯄꯨꯈ꯭ꯔꯤ ꯑꯁꯤꯕꯨ ꯇꯧꯔꯒ ꯊꯥꯎ ꯃꯌꯥꯝ ꯑꯃ ꯍꯩꯗꯨꯅ ꯊꯝꯂꯤꯕꯅꯤ꯫ ꯑꯗꯨꯒ ꯊꯥꯎꯁꯤꯡ ꯑꯁꯤꯕꯨ ꯀꯩꯒ ꯌꯣꯡꯒꯁꯤꯡ ꯑꯗꯨꯅ ꯎꯗꯅꯕ ꯍꯥꯏꯗꯨꯅ ꯃꯈꯣꯏ ꯃꯉꯥꯅ ꯀꯟꯅ ꯐꯤ ꯁꯥꯗꯨꯅ ꯄꯨꯈ꯭ꯔꯤ ꯑꯁꯤꯕꯨ ꯀꯨꯞꯁꯤꯟꯕ ꯀꯣꯟꯅꯒꯗꯕ ꯐꯤ ꯑꯁꯤꯅ ꯀꯨꯞꯇꯨꯅ ꯊꯝꯂꯒ ꯀꯩ ꯑꯃꯗꯤ ꯌꯣꯡ ꯑꯁꯤꯕꯨ ꯐꯥꯔꯤꯕꯅꯤ꯫ ꯐꯥꯔꯕ ꯃꯇꯨꯡꯗ ꯀꯩ ꯑꯃꯗꯤ ꯌꯣꯡꯁꯤꯡ ꯑꯁꯤꯕꯨ ꯃꯩ ꯊꯥꯗꯨꯅ ꯍꯥꯠꯂꯤꯕꯅꯤ꯫" ꯑꯊꯧꯕꯒꯤ ꯋꯥꯗꯨ ꯇꯥꯔꯒ ꯈꯨꯜꯒꯤ ꯃꯤꯌꯥꯝꯅ ꯃꯈꯣꯏ ꯃꯉꯥꯕꯨ ꯊꯥꯒꯠ ꯋꯥꯍꯩ ꯀꯌꯥ ꯑꯃ ꯍꯥꯏꯔꯝꯃꯤ꯫ "ꯃꯊꯧꯅꯥ ꯂꯩ, ꯍꯣꯠꯅꯕ ꯀꯜꯂꯤ, ꯅꯈꯣꯏꯒꯤ ꯅꯇꯧ ꯇꯝꯖꯅꯤꯡꯉꯥꯏꯅꯤ" ꯍꯥꯏꯗꯨꯅ ꯐꯖꯕ ꯋꯥꯍꯩ ꯀꯌꯥ ꯑꯃ ꯍꯥꯏꯕꯤꯔꯤ꯫ ꯍꯧꯖꯤꯛꯇꯤ ꯊꯧꯗꯣꯛ ꯑꯗꯨ ꯊꯣꯛꯈ꯭ꯔꯕ ꯃꯇꯨꯡꯗ ꯈꯨꯜ ꯑꯗꯨ ꯍꯔꯥꯎ ꯅꯨꯡꯉꯥꯏꯕꯇꯅ ꯊꯟꯗꯨꯅ ꯏꯪꯅ ꯆꯤꯛꯅ ꯄꯨꯛꯅꯤꯡ ꯋꯥꯈꯜ ꯑꯋꯥꯕ ꯂꯩꯇꯅ ꯂꯩꯔꯝꯃꯤ꯫ ꯑꯗꯨꯕꯨ ꯁꯣꯝꯗꯗꯤ ꯀꯩꯒꯤ ꯃꯆꯥ ꯑꯃꯗꯤ ꯌꯣꯡꯁꯤꯡ ꯑꯗꯨꯒꯤ ꯃꯆꯥꯁꯤꯡꯅ ꯃꯃꯥ ꯃꯄꯥ ꯂꯩꯇꯕꯒꯤ ꯈꯣꯡ ꯈꯣꯡꯗꯨꯅ ꯃꯃꯥ ꯃꯄꯥꯕꯨ ꯊꯤꯔꯝꯃꯤ꯫ ꯃꯈꯣꯏꯅ ꯁꯨꯝ ꯊꯤꯔꯛꯄꯗ ꯌꯣꯡ ꯑꯁꯣꯛꯄ ꯈꯔ ꯊꯦꯡꯅꯔꯦ꯫ ꯌꯣꯡ ꯑꯗꯨꯗꯤ ꯃꯩꯅ ꯈꯔ ꯆꯥꯛꯈ꯭ꯔꯦ, ꯑꯗꯨꯒ ꯁꯤꯕꯃꯛꯇꯤ ꯑꯣꯏꯗ꯭ꯔꯤ꯫ ꯌꯣꯡ ꯑꯗꯨ ꯃꯥꯒꯤ ꯃꯆꯥꯁꯤꯡ ꯑꯗꯨꯅ ꯃꯥꯒꯤ ꯃꯅꯥꯛꯇ ꯆꯪꯂꯛꯄꯗꯨ ꯎꯕꯗ ꯄꯨꯛꯅꯤꯡ ꯅꯨꯡꯁꯤꯗꯨꯅ ꯀꯞꯂꯝꯃꯤ꯫ ꯃꯃꯥꯗꯨꯅ ꯀꯞꯄꯗꯨ ꯎꯕꯗ ꯌꯣꯡ ꯃꯆꯥ ꯑꯃꯗꯤ ꯀꯩ ꯃꯆꯥꯁꯤꯡ ꯑꯗꯨꯅ ꯊꯦꯝꯖꯤꯟꯕꯤꯔꯝꯃꯤ꯫ ꯌꯣꯡ ꯑꯗꯨꯅ ꯀꯞꯅ ꯀꯞꯅ ꯍꯥꯏꯔꯛꯏ, "ꯏꯆꯥꯁꯥ, ꯅꯈꯣꯏ ꯃꯥꯡꯗ ꯎꯔꯤꯕ ꯈꯨꯜ ꯑꯁꯤꯗꯒꯤ ꯅꯈꯣꯏꯅ ꯆꯥꯎꯕ ꯁꯥꯔꯦꯞ ꯐꯥꯗ꯭ꯔꯤꯕ ꯐꯥꯎꯕ ꯂꯩ꯫ ꯑꯗꯨꯒ ꯅꯈꯣꯏꯅ ꯆꯥꯎꯕ ꯃꯄꯨꯡ ꯃꯔꯩ ꯐꯥꯔꯛꯄꯒ ꯈꯨꯜꯒꯤ ꯃꯤ ꯄꯨꯝꯕ ꯇꯨꯝꯅ ꯍꯥꯠꯀꯗꯕꯅꯤ꯫ ꯉꯁꯤ ꯅꯈꯣꯏꯒꯤ ꯅꯃꯥ ꯅꯄꯥ ꯄꯨꯝꯕ ꯃꯩꯅ ꯊꯥꯗꯨꯅ ꯍꯥꯠꯈꯤꯕꯒꯤ ꯂꯃꯟ ꯅꯈꯣꯏꯅ ꯁꯣꯏꯗꯅ ꯁꯤꯡꯂꯛꯎꯀꯣ꯫" ꯌꯣꯡ ꯃꯃꯥꯗꯨ ꯋꯥꯍꯩꯁꯤꯡ ꯑꯗꯨ ꯍꯥꯏꯔꯝꯂꯒ ꯁꯤꯈꯤꯔꯝꯃꯤ꯫ ꯃꯃꯥꯅ ꯍꯥꯏꯔꯝꯕ ꯋꯥꯗꯨ ꯇꯥꯔꯒ ꯃꯈꯣꯏ ꯄꯨꯂꯞ ꯀꯞꯄꯤ ꯉꯥꯏꯍꯥꯛ꯫ ꯀꯞꯂꯝꯕꯗꯨ ꯇꯣꯛꯂꯒ ꯃꯈꯣꯏ ꯄꯨꯝꯕ ꯋꯥꯁꯛꯃꯤꯟꯅꯩ꯫ ꯈꯨꯜꯁꯤꯒꯤ ꯃꯤ ꯄꯨꯝꯕ ꯍꯥꯠꯄ, ꯑꯗꯨꯒ ꯃꯈꯣꯏꯒꯤ ꯈꯨꯜ ꯑꯁꯤꯕꯨ ꯃꯨꯊꯠꯄ, ꯑꯁꯤ ꯍꯥꯏꯔꯕ ꯃꯇꯨꯡꯗ ꯃꯈꯣꯏ ꯄꯨꯟꯅ ꯈꯨꯜ ꯑꯗꯨꯗ ꯃꯃꯤꯠ ꯈꯥꯅ ꯌꯦꯡꯗꯨꯅ ꯂꯩꯈꯤꯔꯝꯃꯤ꯫